ꯉꯁꯤꯗꯤ ꯋꯥꯈꯜ ꯌꯥꯝ ꯅꯨꯡꯉꯥꯏ꯫ ꯑꯗꯨꯅ ꯀꯔꯝꯕ ꯅꯨꯄꯥ ꯎꯅꯔꯨꯁꯤꯒꯦ ꯑꯩꯕꯣ? ꯊꯧꯕꯥꯜꯒꯤꯗꯨ ꯎꯅꯔꯨꯁꯤꯔꯥ? ꯀꯛꯆꯤꯡꯒꯤꯗꯨ ꯎꯅꯧꯁꯤꯔꯥ? ꯅꯠꯇ꯭ꯔꯒꯅ ꯊꯥꯡꯃꯩꯕꯟꯒꯤꯗꯨ ꯍꯦꯛ ꯎꯅꯧꯔꯁꯤꯔꯥ? ꯑꯩ ꯐꯣꯟꯗꯨꯕꯨ꯫ ꯑꯩꯁꯦ ꯄꯪꯊꯤ ꯊꯤꯕꯗꯤ ꯅꯠꯇꯦꯗ꯫ ꯇꯥꯕ꯭ꯔꯣ? ꯀꯩꯅꯣ ꯅꯪ ꯍꯥꯏꯗꯧꯕ ꯑꯗꯨꯝ ꯍꯥꯏ꯫ ꯅꯆꯥꯅꯨꯄꯥꯗꯣ ꯑꯦꯛꯖꯥꯝꯁꯨ ꯂꯣꯏꯈ꯭ꯔꯦ, ꯍꯥꯏꯗꯣꯔꯛꯑꯅꯤ꯫ ꯃꯥꯒꯤ ꯇꯝꯅꯕ ꯃꯐꯝꯁꯤꯅ ꯀꯃꯥꯏꯅ ꯇꯧꯁꯦ ꯍꯥꯏꯕꯅꯣ? ꯑꯩꯅ ꯑꯃ ꯍꯥꯏꯅꯤ, ꯇꯥꯃꯣꯅ ꯑꯃ ꯍꯥꯏꯔꯛꯀꯅꯤ, ꯑꯩꯅ ꯑꯗꯨꯗ ꯇꯧꯁꯦꯅ ꯉꯥꯡꯅꯅꯤ, ꯑꯃꯃꯨꯛ ꯍꯥꯏꯔꯛꯀꯅꯤ꯫ ꯀꯃꯥꯏꯅ ꯇꯧꯁꯦ ꯍꯥꯏꯕꯅꯣꯕ? ꯀꯩꯅꯣ ꯀꯃꯥꯏꯅ ꯇꯧꯁꯦ ꯍꯥꯏꯕꯅꯣ? ꯍꯥ? ꯑꯣ, ꯄꯩꯈꯥꯗꯤ ꯍꯌꯦꯡꯁꯦ ꯍꯥꯏꯗꯣꯔꯛꯑꯅꯤꯌꯦ꯫ ꯇꯝꯐꯝꯗꯣ ꯍꯥꯟꯅ ꯈꯟꯅꯍꯧꯁꯦ꯫ ꯁꯅꯥꯍꯧ ꯄꯣꯛꯇ꯭ꯔꯤꯉꯩꯗ ꯍꯧꯗꯣꯡ ꯍꯥꯠꯄꯒꯤ ꯋꯥꯗꯣ ꯍꯧꯗꯣꯔꯛꯀꯅꯨ꯫ ꯀꯣ? ꯍꯌꯦꯡ ꯍꯥꯏꯗꯣꯔꯛꯑꯀꯥꯟꯗ ꯀꯣꯏꯆꯦꯟ ꯀꯣꯏꯆꯦꯟ ꯆꯦꯟꯅꯗꯣꯏꯗꯣ ꯍꯥꯟꯅ ꯁꯤꯗ ꯇꯧꯁꯦ ꯍꯥꯏꯅ ꯈꯟꯅꯍꯧꯔꯗꯤ ꯐꯠꯇ꯭ꯔꯣ ꯑꯗꯨꯅ? ꯃꯥꯅ ꯐꯪꯉꯤꯕ ꯃꯥꯔꯛꯇꯣ, ꯃꯥꯅ ꯐꯪꯉꯛꯀꯗꯣꯏꯕ ꯃꯥꯔꯛꯇꯣ, ꯑꯗꯨꯒꯤ ꯃꯇꯨꯡ ꯏꯟꯅ ꯂꯦꯞꯄꯛꯄ ꯇꯥꯕ꯫ ꯇꯣꯉꯥꯟ ꯇꯣꯉꯥꯟꯕ ꯑꯦꯟꯇ꯭ꯔꯥꯟꯁ ꯃꯌꯥꯝ ꯑꯃ ꯌꯥꯎꯒꯗꯕꯗꯨꯗ ꯂꯥꯏꯔꯤꯛ ꯁꯨꯛꯄꯥ ꯄꯥꯗꯦ ꯃꯆꯥꯁꯦ꯫ ꯑꯗꯨꯅ ꯀꯣꯏꯊꯥ ꯊꯥꯗꯅ ꯊꯝꯃꯤ꯫ ꯑꯩꯒꯤ ꯋꯥꯈꯜꯗꯗꯤꯅꯦ, ꯃꯄꯥꯟꯗ ꯇꯝꯍꯟꯁꯦꯗꯤ ꯂꯩꯔꯦ꯫ ꯁ꯭ꯋꯥꯏꯁꯤꯗ ꯇꯝꯃꯒꯅꯦ, ꯑꯉꯥꯡꯁꯦ ꯀꯣꯏꯆꯠ ꯀꯣꯏꯆꯠ ꯆꯠꯇꯅ ꯑꯃꯒ ꯑꯃꯨꯛ ꯇꯤꯟꯅ, ꯑꯃꯒ ꯑꯃꯨꯛ ꯆꯠ, ꯅꯣꯡꯉꯥꯟꯕꯗꯒꯤ ꯅꯨꯃꯤꯠ ꯇꯥꯕ ꯐꯥꯎ ꯃꯥꯗ ꯁꯦꯟꯅꯕꯗ ꯑꯩ ꯊꯕꯛ ꯇꯧꯗ꯭ꯔꯁꯨ ꯌꯥꯔꯦ꯫ ꯃꯄꯥꯟꯗ ꯇꯝꯃꯗꯤ ꯀꯅꯥꯝ ꯇꯤꯟꯅꯔꯔꯣꯏꯗ꯭ꯔꯥ? ꯀꯅꯥꯝꯇꯒ ꯆꯠꯃꯤꯟꯅꯔꯣꯏꯗ꯭ꯔꯕ? ꯑꯩꯈꯣꯏꯒꯤ ꯏꯅꯥꯛꯇ ꯂꯩꯕꯁꯤ ꯐꯥꯎꯕꯗ ꯑꯗꯨ ꯇꯧꯔꯦꯒ, ꯑꯗꯥ ꯇꯧꯔꯦꯒ ꯅꯪꯅ ꯀꯣꯏꯆꯠ ꯆꯠꯇꯅ, ꯅꯪ ꯅꯠꯇ꯭ꯔꯣ ꯉꯔꯥꯡ ꯅꯍꯥꯟꯗ ꯅꯨꯄꯤ ꯃꯆꯥ ꯑꯃꯗ ꯑꯗꯨ ꯇꯧꯔꯝꯃꯦꯌꯦ, ꯑꯗꯒꯤ ꯅꯨꯄꯥ ꯃꯆꯥ ꯑꯃꯅ ꯑꯗꯨ ꯇꯧꯔꯝꯃꯦꯌꯦꯅ ꯃꯤꯒꯤ ꯃꯌꯨꯝꯗꯕꯨ ꯆꯠ ꯆꯠꯇꯅ ꯈꯠꯅꯔꯨꯏꯅꯦ ꯅꯪꯅꯒ ꯃꯆꯥ꯫ ꯃꯤꯒꯤ ꯃꯌꯨꯝꯗꯕꯨ ꯆꯠ ꯆꯠꯇꯅ ꯈꯠꯅꯔꯨꯏꯅꯦ꯫ ꯈꯠꯅꯗꯗꯤ ꯀꯩꯅꯣ? ꯃꯥꯡꯗꯅꯕꯅꯦ ꯏꯆꯥ ꯅꯨꯄꯥꯗꯣ꯫ ꯑꯗꯨꯗꯤ ꯐꯖꯔꯦ, ꯂꯩꯀꯥꯏꯅ ꯐꯖꯔꯦ꯫ ꯅꯆꯤꯟꯗꯣ AK-47ꯗꯩꯅ ꯌꯥꯡꯉꯦꯅ꯫ ꯍꯥ? ꯕ꯭ꯔꯁ ꯇꯧꯗ ꯕ꯭ꯔꯔ ꯀꯥꯞꯊꯣꯔꯛꯄꯒ ꯆꯞ ꯃꯥꯟꯅꯩꯌꯦꯅ ꯃꯤꯅ ꯉꯥꯡꯅꯔꯦ꯫ ꯃꯤꯅ ꯉꯥꯡꯅꯔꯦꯅ꯫ ꯑꯗꯨꯗꯅꯦ, ꯑꯣ, ꯑꯗꯨꯗ ꯀꯤꯕꯗꯒꯤꯅꯦ ꯅꯨꯄꯤ ꯃꯆꯥꯗꯨꯅꯅꯦ ꯍꯟꯗꯣꯛꯈ꯭ꯔꯤꯗꯣ꯫ ꯐꯠꯇ꯭ꯔꯣꯗꯣ? ꯆꯠꯂꯨꯕꯒꯤ ꯀꯥꯟꯅꯕ꯫ ꯑꯗꯩꯗꯤ ꯁꯦꯔꯥꯟ ꯇꯨꯔꯥꯟ ꯇꯧꯔꯗꯤ ꯀꯃꯥꯏꯅ ꯇꯧꯕ? ꯇꯧꯔꯣꯏ, ꯇꯧꯔꯣꯏ, ꯁꯨꯛꯇꯧ ꯇꯧꯔꯣꯏ꯫ ꯍꯥ? ꯅꯆꯥꯅꯨꯄꯥꯁꯤꯕꯨ ꯋꯥꯈꯜ ꯊꯥꯗꯕ ꯉꯝꯗꯗꯅ ꯁꯦꯔꯥꯟ ꯇꯨꯔꯥꯟ ꯂꯝꯕꯤꯗ ꯆꯠꯈ꯭ꯔꯗꯤ ꯀꯃꯥꯏꯅ ꯇꯧꯗꯣꯏꯅꯣꯕ ꯅꯪ? ꯑꯩ ꯂꯧꯕꯒꯤ ꯈꯔ ꯐꯔꯦ꯫ ꯅꯪꯒ ꯂꯧꯔꯝꯃꯗꯤꯅꯦ ꯁꯂꯥꯛ ꯁꯥꯗꯣꯔꯤꯅꯤ꯫ ꯑꯣ, ꯑꯩ ꯂꯧꯔꯗꯤꯅꯦ, ꯄꯪꯉꯒꯅꯦ, ꯄꯪꯖꯟꯅꯔ ꯂꯩꯔꯤꯁꯦ ꯄꯪꯉꯔꯣꯏꯌꯦ, ꯁꯤꯡꯉꯅꯤ꯫ ꯑꯩ ꯂꯧꯗꯕꯒꯤꯅꯦ꯫ ꯑꯣ, ꯅꯪ ꯂꯧꯗꯕꯒꯤ ꯅꯪ ꯂꯧꯅꯅꯕ ꯑꯩ ꯁꯨꯔꯨ ꯁꯨꯔꯨ ꯍꯣꯏ, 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 ꯑꯩ ꯂꯧꯗꯕꯒꯤ꯫ ꯑꯗꯨ ꯆꯨ ꯁꯨꯝꯕꯒꯤ ꯀꯨꯂꯨꯅ ꯇꯛꯈꯥꯏ, ꯑꯗꯨꯗꯤ ꯒ꯭ꯔꯥꯏꯟꯗꯔꯕꯨ ꯃꯥꯜꯂꯦꯅꯦ꯫ ꯒ꯭ꯔꯥꯏꯟꯗꯔꯅ ꯇꯛꯈꯥꯏꯕꯗꯨ ꯉꯥꯏꯔꯦꯅꯦ ꯅꯪ꯫ ꯁꯤꯗ ꯀꯥꯝꯊꯣꯛ ꯀꯥꯝꯊꯣꯛꯇꯅ ꯋꯥ ꯉꯥꯡꯉꯤꯅꯦꯅ, ꯃꯁꯤꯗ ꯁꯤꯡꯂꯤꯁꯤ ꯊꯣꯛ ꯊꯣꯛꯇꯅ, ꯆꯣꯡꯊꯣꯛ ꯆꯣꯡꯊꯣꯛꯇꯅ ꯉꯥꯡꯉꯤꯅꯦꯅ꯫ ꯑꯗꯨꯗ ꯈꯪꯗꯦ, ꯑꯉꯥꯡ ꯑꯦꯛꯖꯥꯝ ꯍꯥꯏꯗꯣꯔꯛꯑꯒ ꯍꯌꯦꯡ ꯃꯥꯅ ꯐꯪꯉꯤꯕ ꯃꯥꯔꯛꯇꯨꯒꯤ ꯃꯇꯨꯡ ꯏꯟꯅꯅꯦ, ꯃꯥꯅ ꯑꯄꯥꯝꯕ ꯈꯜꯂꯒ ꯇꯝꯍꯟꯕꯒꯤ ꯋꯥꯗꯨ ꯂꯦꯞꯅꯒꯗꯕꯅꯤ꯫ ꯀꯣ? ꯑꯣ, ꯑꯗꯨ ꯍꯧꯖꯤꯛꯇꯤ ꯈꯟꯅꯔꯁꯦ꯫ ꯃꯥꯅ ꯄꯥꯝꯃꯤꯗꯨꯅ ꯀꯔꯤꯅꯣ? ꯇꯥꯃꯣꯅ ꯄꯥꯝꯃꯤꯁꯤꯅ ꯀꯔꯤꯅꯣ? ꯑꯩꯅ ꯄꯥꯝꯃꯤꯁꯤꯅ ꯀꯔꯤꯅꯣ? ꯑꯐꯕꯗꯣ ꯌꯦꯡꯉꯒ꯫ ꯃꯁꯤꯗ ꯑꯩꯅ ꯌꯨꯝꯗ ꯁꯨꯡꯆꯪ ꯆꯪꯅꯤꯡꯉꯛꯇ꯭ꯔꯤꯁꯦ, ꯍꯟꯖꯤꯟꯉꯛꯇ꯭ꯔꯤꯁꯦ꯫ ꯉꯥꯛꯇꯪ ꯄꯣꯊꯥꯅꯕꯅ ꯍꯟꯖꯤꯜꯂꯛꯄꯁꯦ ꯃꯁꯤꯗ ꯆꯨ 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 ꯆꯨ, ꯆꯥꯛꯁꯪꯗ ꯂꯩꯔꯦ ꯉꯥꯡꯉꯤ, ꯇꯣꯏꯂꯦꯠ ꯆꯠꯂꯦ ꯉꯥꯡꯉꯤ, ꯑꯁ꯭ꯋꯥꯏꯗ ꯊꯕꯛ ꯑꯃ ꯆꯠꯂꯦ ꯉꯥꯡꯉꯤ, ꯁꯤꯗ ꯆꯠꯂꯦ ꯆꯨ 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 ꯄꯉꯥꯡ ꯉꯥꯡꯉꯤ꯫ ꯆꯠꯂꯣ, ꯆꯠꯂꯣ, ꯅꯪ ꯀꯥꯏꯗꯅꯣ ꯆꯠꯂꯣ, ꯆꯠꯂꯣ, ꯉꯥꯛꯇꯪ ꯄꯣꯊꯥꯎꯔꯣ꯫ ꯐꯖꯅ ꯉꯥꯡꯅꯁꯤ ꯀꯩꯗꯧꯔꯒꯦ? ꯍꯦꯛꯇ ꯁꯪꯒꯠꯂꯤꯗꯣ ꯀꯩꯒꯤꯅꯣꯕ? ꯑꯩꯅ ꯁꯨꯝ ꯁꯥꯎꯅꯤꯡꯉꯤꯀꯣ ꯑꯩ꯫ ꯀꯔꯤꯅꯣ ꯁꯤꯗ ꯐꯖꯅ ꯉꯥꯡꯉꯤ? ꯑꯦꯛꯖꯥꯝ ꯍꯥꯏꯗꯣꯔꯒ ꯅꯠꯇꯦꯗ, ꯇꯞꯅ ꯏꯪꯅ ꯈꯟꯅꯁꯤ꯫ ꯑꯦꯛꯖꯥꯝꯗꯣ ꯍꯥꯏꯗꯣꯔꯛꯀꯗꯧꯔꯦ, ꯂꯣꯏꯈ꯭ꯔꯦ, ꯊꯥꯈ꯭ꯔꯦ, ꯀꯥꯏꯗ ꯇꯝꯍꯟꯁꯤꯒꯦ, ꯀꯩꯗꯧꯁꯤꯒꯦꯅ ꯈꯟꯅꯁꯦ ꯍꯥꯏꯕꯁꯦ ꯍꯦꯛꯇ ꯁꯥꯎꯒꯠꯂꯤꯗꯣ ꯀꯔꯤꯒꯤꯅꯣꯕ? ꯑꯗꯣ ꯍꯥꯏꯗꯣꯔꯛꯑꯒ ꯃꯥꯒꯤ ꯃꯥꯔꯛꯇꯨ ꯌꯦꯡꯉꯒ ꯑꯗꯨꯗ ꯄꯥꯁ ꯇꯧꯗꯣꯏꯔꯥ ꯐꯦꯜ ꯑꯣꯏꯗꯣꯏꯔꯥ ꯑꯗꯨ ꯈꯪꯗ꯭ꯔꯤꯐꯥꯎ ꯁꯤꯗꯩꯁꯤꯗ ꯅꯪꯅ ꯑꯗꯨꯗ ꯀꯥꯏꯗꯩ ꯐꯦꯜ ꯑꯣꯏꯗꯣꯏꯅꯣ? ꯍꯣꯠꯅꯔꯤꯕ ꯆꯥꯎꯔꯤꯕ ꯃꯌꯥꯝꯁꯤꯗ ꯀꯥꯏꯗꯩ ꯐꯦꯜ ꯑꯣꯏꯗꯣꯏꯅꯣꯕ? ꯑꯣ, ꯄꯥꯁ ꯇꯧꯔꯦꯗꯅ, ꯑꯩꯅ ꯑꯄꯥꯝꯕ, ꯃꯥꯅ ꯑꯄꯥꯝꯕ ꯃꯐꯝꯗꯣ ꯑꯗꯨ ꯈꯜꯂꯒ ꯅꯪ ꯇꯝꯍꯟꯅꯤ ꯑꯩꯗꯤ꯫ ꯅꯪ ꯑꯗꯨ ꯑꯗꯥ ꯈꯪꯗꯦ꯫ ꯅꯃꯥ ꯃꯆꯥ ꯌꯥꯝ꯫ ꯑꯣ, ꯃꯥꯒꯤꯗꯤ ꯌꯥꯔꯦ, ꯑꯩꯅ ꯑꯄꯥꯝꯕꯗꯨꯗ ꯇꯧꯔꯅꯤ꯫ ꯑꯗꯨꯒ ꯄ꯭ꯔꯥꯏꯚꯦꯠꯇ ꯑꯗꯨ ꯊꯥꯗꯣꯏꯅꯦ, ꯑꯗꯥ ꯊꯥꯗꯣꯏꯅꯦ, ꯄꯩꯁꯥ ꯆꯪꯍꯟꯕ ꯌꯥꯔꯣꯏ꯫ ꯏꯁ ꯍꯥꯏꯁꯤ ꯀꯩꯅꯣ? ꯈꯔ ꯍꯣꯠꯅꯒꯗꯕꯅꯤ꯫ ꯍꯣꯠꯅꯕꯗꯣ ꯍꯩꯔꯀꯥꯟꯗꯅꯦ ꯃꯥꯏ ꯄꯥꯛꯂꯛꯀꯗꯕꯅꯤ꯫ ꯍꯣꯠꯅꯕꯗꯣ ꯍꯩꯇ꯭ꯔꯗꯤꯅꯦ ꯃꯥꯏ ꯄꯥꯛꯄ ꯌꯥꯔꯣꯏ꯫ ꯍꯣꯠꯅꯔꯤꯁꯤꯗꯤ, ꯃꯥꯁꯨ ꯍꯣꯠꯅꯖꯔꯤꯁꯤꯗꯤ꯫ ꯀꯌꯥꯝ ꯐꯪꯉꯒꯦ? ꯃꯃꯥꯡꯒꯤ 11 ꯑꯦꯛꯖꯥꯝꯗꯨꯗ ꯅꯠꯇ꯭ꯔꯥ? ꯍꯥꯟꯅ ꯃꯦꯇ꯭ꯔꯤꯛꯇ ꯐꯪꯈꯤꯕ, ꯀ꯭ꯂꯥꯁ 10ꯗ ꯐꯪꯈꯤꯕ ꯃꯥꯔꯛꯇꯨꯗꯒꯤ ꯍꯥꯏꯊꯔꯒ ꯐꯪꯈꯤꯕꯗꯣ ꯃꯥꯅ꯫ ꯍꯣ, ꯁꯤꯗ ꯇꯝꯃꯗꯤꯅꯦ, ꯏꯔꯥꯡ ꯃꯇꯥꯁꯨ ꯇꯧꯔꯦꯗꯅ, ꯀ꯭ꯂꯥꯁ ꯇꯧꯏꯒ ꯇꯧꯗꯦꯒ, ꯃꯐꯝ ꯆꯥꯅ ꯃꯄꯥꯟꯗ ꯂꯩꯖꯈꯤꯕꯗꯨꯅ ꯐꯠꯇ꯭ꯔꯥ ꯍꯥꯏꯕꯅꯤ꯫ ꯑꯗꯣ ꯀ꯭ꯂꯥꯁ 12ꯀꯤꯗꯁꯨ ꯁ꯭ꯀꯨꯜꯅ ꯂꯧꯕ ꯄ꯭ꯔꯤ ꯇꯦꯁ ꯑꯦꯛꯖꯥꯃꯤꯅꯦꯁꯟꯗꯨꯗ ꯃꯥ ꯀꯌꯥꯝ ꯐꯪꯈꯤ? ꯍꯥꯏꯊꯔꯛꯈꯤꯗ꯭ꯔꯣ? ꯋꯥꯡꯉꯤꯗꯨꯗꯤ꯫ ꯋꯥꯡꯉꯤꯗꯨꯗꯤ ꯋꯥꯡꯉꯤ꯫ ꯃꯇꯧ ꯀꯟꯈꯠꯅꯤ, ꯃꯆꯥꯁꯨ ꯑꯗꯨꯝ ꯀꯟꯈꯠꯅꯤ, ꯉꯥꯡꯕꯁꯨ ꯃꯥꯅ ꯑꯗꯨꯝ ꯉꯥꯡꯉꯤ꯫ ꯃꯁꯤꯁꯤꯗ ꯄ꯭ꯔꯦꯁꯔ ꯀꯨꯀꯔꯗꯤ ꯍꯦꯟꯅ ꯁꯥꯊꯤ꯫ ꯌꯥꯔꯦ, ꯅꯪ ꯊꯣꯛ ꯇꯧꯔꯣ꯫ ꯇꯣꯡꯉꯣ ꯍꯥꯏꯕꯅꯤ꯫ ꯇꯣꯡꯉꯣ ꯍꯥꯏꯕꯅꯤ ꯅꯪꯕꯣ꯫ ꯇꯣꯡꯉꯣꯏ ꯑꯝꯇ꯫ ꯇꯣꯡꯉꯣ ꯍꯥꯏꯕ꯫ ꯇꯣꯡꯅꯤꯡꯗꯦ ꯅꯪ ꯒꯥꯔꯤꯗꯣ꯫ ꯑꯁ, ꯇꯣꯡꯉꯣ ꯂꯥꯛꯑꯣ꯫ ꯇꯣꯡꯉꯣꯏ ꯍꯥꯏꯕ꯫ ꯑꯁ, ꯀꯥꯔꯟ ꯇꯧꯔꯛꯀꯅꯨ, ꯇꯣꯡꯉꯣ ꯂꯥꯛꯑꯣ꯫ ꯇꯣꯡꯅꯤꯡꯗꯦ꯫ ꯂꯥꯛꯑꯣ, ꯉꯥꯏꯈꯣ, ꯉꯥꯏꯈꯣ, ꯇꯣꯡꯉꯣ ꯂꯥꯛꯑꯣ꯫ ꯊꯥꯗꯣꯛ꯫ ꯃꯤ ꯃꯃꯥꯡ ꯐꯖꯗꯦ, ꯇꯣꯡꯉꯣ꯫ ꯀꯩꯗꯧꯕꯩ ꯇꯣꯡꯗꯣꯏꯅꯣ ꯅꯪ ꯒꯥꯔꯤꯁꯤꯗ? ꯊꯥꯗꯣꯛꯑꯣ ꯍꯥꯏꯕꯅꯦ꯫ ꯃꯤ ꯃꯃꯥꯡ ꯐꯖꯗꯦ ꯍꯥꯏꯕꯅꯦ, ꯇꯣꯡꯉꯣ ꯊꯥꯗꯣꯛꯑꯣ, ꯑꯩ ꯍꯥꯏꯕꯅꯦ, ꯇꯣꯡꯅꯤꯡꯗꯦ ꯆꯠꯂꯁꯦ ꯍꯥꯏꯕ꯫ ꯍꯥꯏꯕꯅꯦ꯫ ꯅꯪ ꯒꯥꯔꯤꯁꯦ ꯀꯩꯗꯧ ꯇꯣꯡꯗꯣꯏꯅꯣ? ꯊꯥꯗꯣꯛꯑꯣ꯫ ꯑꯁ, ꯃꯤ ꯃꯃꯥꯡ ꯐꯖꯗꯦ ꯍꯥꯏꯕꯅꯦ ꯅꯪ꯫ ꯊꯥꯗꯣꯛꯑꯣ ꯍꯥꯏꯕꯅꯦ, ꯈꯨꯠꯁꯦ꯫ ꯇꯣꯡꯉꯣ ꯍꯥꯏꯕꯅꯦ꯫ ꯇꯣꯡꯅꯤꯡꯗꯦ, ꯑꯩ ꯇꯣꯡꯅꯤꯡꯗꯦ꯫ ꯇꯣꯡꯉꯣ꯫ ꯅꯪ ꯈꯜꯂꯤꯁꯦ ꯑꯩꯁꯦ ꯁꯅꯥꯄꯣꯠꯅꯤ ꯈꯜꯂꯤꯔꯣ, ꯍꯥ? ꯅꯨꯄꯤꯕꯨ ꯄꯪꯌꯥ ꯌꯥꯅꯤ ꯈꯜꯂꯤꯔꯕ? ꯑꯁ, ꯃꯤꯅ ꯇꯣꯡꯉꯣ ꯍꯥꯏꯔꯒ ꯇꯣꯡꯉꯣ ꯍꯥꯏꯕꯅꯦ꯫ ꯇꯣꯡꯉꯣꯏ, ꯁꯨꯡ ꯇꯣꯡ ꯍꯦꯛ ꯇꯣꯡꯉꯣꯏ꯫ ꯇꯣꯡꯉꯣ ꯍꯥꯏꯕ, ꯉꯥꯏꯈꯣ ꯍꯥꯏꯕꯅꯦ꯫ ꯀꯩꯅꯣꯕ ꯅꯪ ꯈꯜꯂꯤꯁꯦ? ꯍꯥ? ꯀꯩꯅꯣꯕ ꯅꯪ ꯈꯜꯂꯤꯁꯦ? ꯑꯩ ꯀꯩ ꯈꯜꯂꯒꯦ? ꯉꯍꯥꯟꯗ ꯅꯠꯇ꯭ꯔꯕ ꯂꯤꯟꯊꯣꯏꯒ ꯈꯠꯅꯈꯤꯗꯅ, ꯐꯨꯅꯗꯅ, ꯐꯣꯏꯅꯗꯅ ꯇꯧꯏ ꯃꯌꯥꯝꯗꯣ? ꯑꯗꯨ ꯀꯩꯗꯧꯔꯒꯦꯕ? ꯑꯗꯨꯒ ꯀꯩꯅꯣ ꯃꯥ ꯅꯪꯒ ꯑꯃꯨꯛ ꯊꯦꯡꯅꯗꯅ ꯇꯧꯅꯔꯝꯃꯤꯗꯣ? ꯑꯗꯣ ꯑꯩ ꯌꯥꯝ ꯊꯦꯡꯅꯕ꯭ꯔꯕ ꯑꯩ ꯃꯥꯒ? ꯑꯩ ꯆꯨꯝꯅ ꯂꯝꯕꯤꯗꯨꯗ ꯐꯣꯟ ꯂꯥꯛꯑꯦꯅ ꯐꯣꯟꯗ ꯋꯥꯔꯤ ꯁꯥꯟꯅ ꯂꯥꯛꯄꯅꯦꯕ꯫ ꯂꯩꯊꯣꯔꯛꯄꯗ ꯃꯥꯅ ꯊꯦꯡꯖꯜꯂꯛꯑꯦ꯫ ꯑꯗꯨꯒ ꯀꯩꯗꯧꯔꯕ? ꯍꯥ? ꯂꯩꯊꯣꯔꯛꯄꯗ ꯅꯪ ꯊꯦꯡꯖꯟꯅꯔꯦ, ꯑꯗꯨꯒ ꯈꯨꯠ ꯄꯥꯏꯅꯔꯦ, ꯍꯥ? ꯆꯠꯃꯤꯟꯅꯒꯦ ꯇꯧꯔꯝꯃꯦ꯫ ꯆꯠꯃꯤꯟꯅꯒꯦ ꯇꯧꯕ꯭ꯔꯣ? ꯈꯨꯠꯇꯣ ꯑꯩꯅ ꯄꯥꯏꯕ ꯅꯠꯇꯦ, ꯃꯥꯅ ꯄꯥꯏꯕꯅꯤ꯫ ꯅꯪ ꯂꯧꯕ ꯄꯥꯝꯕ ꯅꯠꯇ꯭ꯔꯣ, ꯍꯥ? ꯂꯤꯟꯊꯣꯏꯗꯣ ꯅꯪ ꯂꯧꯕ ꯄꯥꯝꯕ ꯅꯠꯇ꯭ꯔꯕ ꯅꯪ? ꯍꯥ? ꯍꯥꯏꯔꯛꯑꯣꯕ, ꯅꯆꯤꯟꯗꯣ ꯈꯨꯝꯃꯨ꯫ ꯀꯩꯅꯣ ꯃꯁꯤ ꯅꯨꯄꯤꯁꯤꯕꯣ? ꯑꯁ! ꯉꯥꯎꯔꯕꯣ? ꯉꯥꯏꯈꯣ, ꯆꯠꯈꯤꯅꯣ꯫ ꯉꯥꯏꯔꯣ ꯍꯥꯏꯕꯅꯦ꯫ ꯉꯥꯏꯔꯣ꯫ ꯉꯥꯏꯈꯣ ꯍꯥꯏꯕꯅꯦ, ꯋꯥꯔꯤ ꯐꯖꯅ ꯁꯥꯟꯅꯁꯤ, ꯉꯥꯏꯈꯣ꯫ ꯊꯥꯗꯣꯛꯑꯣ, ꯉꯥꯏꯔꯣ ꯅꯪ ꯍꯥꯏꯕꯅꯦ꯫ ꯌꯥꯔꯔꯣꯏꯗ꯭ꯔꯥ? ꯅꯪ ꯉꯥꯏꯈꯣ ꯌꯥꯔꯣꯏ, ꯍꯥꯏꯕꯅꯦ꯫ ꯁꯨꯡꯌꯥ ꯌꯥꯔꯣꯏ ꯅꯪ꯫ ꯉꯥꯏꯈꯣ ꯍꯥꯏꯕꯅꯦ꯫ ꯊꯥꯗꯣꯛ꯫ ꯉꯥꯏꯈꯣ ꯍꯥꯏꯕꯅꯦ꯫ ꯉꯥꯏꯈꯣ ꯍꯥꯏꯕꯅꯦ꯫ ꯑꯝꯇ ꯐꯖꯅ ꯉꯥꯡꯅꯧ ꯌꯥꯗ꯭ꯔꯣ ꯅꯣꯏꯕꯨ? ꯀꯩꯅꯣ ꯂꯝꯕꯤ ꯁꯣꯔꯣꯛꯁꯤꯗꯩꯗ? ꯅꯃꯥꯟ ꯅꯃꯥꯟꯅꯕ ꯉꯥꯛꯇꯁꯨ ꯑꯣꯏꯅꯔꯝꯒꯅꯤ꯫ ꯀꯩ ꯍꯥꯏꯅꯕꯩꯅꯣ ꯏꯕꯨꯡꯉꯣ ꯅꯣꯏꯕꯣ? ꯏꯕꯦꯝꯃ, ꯀꯩꯗꯧꯅꯩꯅꯣ ꯅꯣꯏꯕꯣ? ꯀꯩ ꯍꯥꯏꯅꯕꯩꯅꯣꯕ? ꯂꯝꯕꯤ ꯈꯪꯗꯦ, ꯉꯁꯥꯏꯗꯩ ꯆꯒꯠ ꯆꯒꯠ ꯆꯒꯠ꯫ ꯐꯖꯅ ꯐꯖꯅ ꯉꯥꯡꯅꯕ ꯌꯥꯗ꯭ꯔꯣ ꯅꯪꯕꯣ? ꯏꯕꯨꯡꯉꯣ, ꯅꯪꯕꯨ ꯉꯍꯥꯟ ꯑꯩꯅ ꯉꯥꯡꯉꯝꯗ ꯉꯥꯏꯕ ꯅꯠꯇ꯭ꯔꯣ? ꯁꯤꯒꯨꯝꯕ ꯊꯕꯛꯁꯦ ꯇꯧꯅꯨ ꯇꯧꯅꯨꯅ ꯍꯟꯖꯟ ꯍꯟꯖꯟꯅ꯫ ꯑꯗꯨꯛ ꯌꯥꯝꯅ ꯆꯥꯎꯈꯠꯇꯕ ꯊꯕꯛ ꯇꯧꯔꯤꯁꯦ ꯀꯩꯒꯤꯅꯣ ꯅꯣꯏꯕꯣ? ꯏꯆꯥ ꯅꯨꯄꯥꯒ ꯇꯤꯟꯅꯩꯌꯦꯅꯅꯦ ꯏꯀꯥꯏꯖꯩꯀꯣ ꯃꯤ ꯃꯃꯥꯡꯗ꯫ ꯆꯠꯂꯣ, ꯁꯤꯒꯨꯝꯕ ꯊꯕꯛꯁꯦ ꯃꯇꯨꯡ ꯃꯅꯥꯎ ꯑꯃꯨꯛ ꯍꯟꯅ ꯇꯧꯒꯅꯣ꯫ ꯆꯠꯂꯣ, ꯆꯠꯂꯣ꯫ ꯅꯁꯛꯇꯨ ꯌꯦꯡꯅꯤꯡꯗꯦ꯫ ꯃꯁꯛꯁꯤꯒ꯫ ꯃꯤꯠꯌꯦꯡ ꯅꯥꯌꯦꯡꯁꯤꯒ꯫ ꯀꯩ ꯍꯥꯏꯅꯕꯩꯅꯣ ꯃꯤ ꯅꯣꯏꯕꯣ? ꯀꯩ ꯍꯥꯏꯅꯩꯅꯣꯕ? ꯉꯁꯥꯏꯗꯒꯤ ꯆꯀꯠ ꯆꯀꯠ ꯆꯀꯠ꯫ ꯂꯝꯕꯤ ꯁꯣꯔꯣꯛꯁꯤꯗ ꯐꯖ ꯀꯣꯏꯇꯥꯟ ꯇꯥꯟꯅꯩꯅꯦ, ꯃꯥꯅ ꯀꯣꯏꯇꯥꯟ ꯇꯥꯟꯅꯩꯅꯦ ꯑꯩꯉꯣꯟꯗ꯫ ꯅꯣꯏꯁꯤꯗꯤꯕꯀꯣ꯫ ꯃꯤꯅ ꯆꯠꯈ꯭ꯔꯣ ꯍꯥꯏꯔꯕꯅꯦ꯫ ꯂꯥꯛꯑꯣ, ꯂꯥꯛꯑꯣ꯫ ꯉꯥꯏꯈꯣꯅꯦ, ꯁꯤꯒꯤ ꯂꯝꯕꯤꯁꯦ ꯌꯧꯔꯗꯤ ꯅꯪ ꯈꯪꯉꯗ꯭ꯔꯥ? ꯑꯧ, ꯈꯪꯉꯅꯤ꯫ ꯑꯣꯇꯣ ꯃꯌꯥꯝ ꯆꯦꯜꯂꯕꯅꯦ ꯁꯤꯗꯒꯤ, ꯅꯪ ꯈꯪꯉꯅꯤꯗꯅ꯫ ꯅꯣꯏ ꯂꯝꯕꯤꯗꯣ ꯁꯤꯗꯒꯤ ꯁꯨꯝ ꯆꯠꯈ꯭ꯔꯒ ꯑꯗꯨꯝ ꯇꯥꯔꯗꯕꯅꯦ꯫ ꯍꯣꯏ꯫ ꯑꯗꯣ ꯉꯥꯏꯈꯣꯅꯦ, ꯀꯩꯅꯣꯝ ꯍꯪꯒꯦꯅꯦ꯫ ꯅꯪꯕꯨ ꯑꯩ ꯏꯆꯥꯅꯨꯄꯥꯗꯣ ꯈꯪꯅꯕ꯭ꯔꯕ? ꯈꯪꯅꯩꯌꯦ꯫ ꯇ꯭ꯌꯨꯁꯟ ꯄꯨꯜꯂꯤꯔꯣ? ꯇ꯭ꯌꯨꯁꯟ ꯄꯨꯜꯂꯦ꯫ ꯑꯣ, ꯅꯪꯗꯤ ꯍꯟꯗꯛ ꯑꯦꯛꯖꯥꯝꯒ ꯅꯨꯡꯉꯥꯏꯈꯤꯕ꯭ꯔꯕ? ꯅꯨꯡꯉꯥꯏꯈꯤꯌꯦ ꯑꯗꯨꯝ, ꯃꯃꯥ꯫ ꯑꯣ, ꯇꯝꯕꯗꯤ ꯃꯈꯥꯗꯤ ꯁꯤꯗ ꯇꯝꯗꯣꯏꯔꯣ, ꯑꯥꯗ ꯇꯝꯗꯣꯏꯔꯣ ꯅꯪꯕꯣ? ꯑꯩ ꯃꯄꯥꯟꯗ ꯇꯝꯒꯦ ꯈꯜꯂꯦ, ꯃꯃꯥ꯫ ꯑꯣ, ꯑꯩꯒꯤ ꯏꯆꯥꯅꯨꯄꯥꯗꯣ ꯃꯥꯁꯨꯅꯦ, ꯑꯩꯅꯅꯦ ꯃꯄꯥꯟꯗ ꯇꯝꯍꯟꯅꯤꯡꯕ꯫ ꯑꯗꯨꯗꯩꯗꯅꯦ ꯃꯣꯏ ꯃꯄꯥꯗꯨꯒꯅꯦ ꯃꯆꯥꯅꯨꯄꯥꯗꯨꯅ ꯑꯗꯨꯝ ꯃꯔꯩ ꯌꯦꯠꯇꯅ ꯂꯩꯕ꯫ ꯑꯩ ꯏꯆꯥꯅꯨꯄꯥꯁꯤꯅꯅꯦ ꯀꯔꯤ ꯇꯧꯔꯤꯅꯣ ꯈꯪꯗꯦ, ꯁ꯭ꯋꯥꯏꯁꯤꯗꯅꯦ ꯀꯅꯥ ꯂꯩꯕꯅꯣ ꯈꯪꯗꯦ, ꯆꯠꯂꯣꯏꯌꯦ꯫ ꯑꯗꯣ ꯅꯪ ꯐꯣꯟ ꯅꯝꯕꯔꯒ ꯄꯥꯏꯅꯕ꯭ꯔꯕ ꯑꯩ ꯏꯆꯥꯅꯨꯄꯥꯒꯤ? ꯂꯩꯗꯤ ꯂꯩꯌꯦ, ꯃꯃꯥ꯫ ꯂꯩꯌꯦ? ꯑꯗꯨ ꯑꯣꯏꯇꯥꯔꯗꯤꯅꯦ ꯅꯪꯅꯁꯨ ꯐꯣꯟꯒ ꯇꯧꯁꯜꯂꯒꯅꯦ ꯈꯔ ꯍꯥꯏꯌꯣꯕ, ꯑꯥꯗ ꯇꯝꯃꯨꯁꯦꯅ ꯈꯔ ꯍꯥꯏꯌꯣꯕ꯫ ꯍꯣꯏ, ꯃꯃꯥ, ꯍꯥꯏꯒꯦ ꯑꯩ ꯑꯗꯨꯝ꯫ ꯐꯖꯔꯤꯕ꯫ ꯈꯔ ꯍꯥꯏꯌꯨꯀꯣ꯫ ꯍꯣꯏ, ꯃꯃꯥ, ꯍꯥꯏꯒꯦ꯫ ꯍꯣꯏ, ꯍꯣꯏ, ꯂꯥꯛꯑꯣ, ꯂꯥꯛꯑꯣ, ꯑꯩ ꯑꯁꯥꯏꯕꯨꯛ ꯊꯤꯟꯗꯣꯛꯀꯦ꯫ ꯍꯣꯏ꯫ ꯈꯔ ꯍꯥꯏꯌꯨꯀꯣ, ꯅꯪꯅ ꯈꯔ ꯋꯥꯔꯤ ꯁꯥꯎꯀꯣ꯫ ꯍꯣꯏ, ꯁꯥꯟꯅꯒꯦ, ꯃꯃꯥ꯫ ꯑꯁ, ꯑꯩ ꯀꯣꯛꯁꯦ ꯆꯥꯛꯇꯣꯔꯦꯗ꯫ ꯀꯩꯅꯣꯕ ꯑꯩꯅ ꯍꯧꯖꯤꯛ ꯇꯧꯗꯣꯏꯁꯦ? ꯄꯩꯁꯥꯅ ꯄꯩꯁꯥꯒꯤ ꯃꯊꯥ ꯁꯥꯕꯅꯦ꯫ ꯀꯣꯏꯔꯨ ꯀꯣꯏꯔꯨ ꯅꯨꯄꯥꯁꯤꯡꯁꯤꯅ ꯃꯔꯣꯜ ꯑꯃ ꯄꯪꯀꯥꯏꯗ ꯀꯥꯏꯅꯩ꯫ ꯃꯃꯥ ꯐꯪꯉꯤ ꯃꯌꯨꯝꯗ ꯂꯥꯛꯑꯒ꯫ ꯑꯩ ꯁꯨꯝ ꯁꯥꯎꯅꯤꯡꯉꯛꯏꯀꯣ꯫ ꯃꯤꯒꯤꯗ ꯁꯨꯝ ꯆꯥꯅꯤꯡꯉꯛꯏꯀꯣ ꯑꯩ꯫ ꯁꯥꯎꯅꯤꯡꯉꯦ꯫ ꯑꯩ ꯌꯥꯝ ꯁꯥꯎꯅꯤꯡꯉꯦ꯫ ꯅꯨꯄꯥ ꯑꯃ ꯂꯥꯛꯄꯗꯅꯦ ꯇꯥꯞ ꯂꯥꯎ ꯐꯥꯔ ꯆꯠꯈꯤꯅꯤꯁꯦ ꯑꯩꯅ ꯍꯧꯖꯤꯛ꯫ ꯑꯩꯁꯤꯕꯨ ꯑꯕꯨꯡꯉꯣꯗ ꯑꯃꯨꯛ ꯅꯞꯍꯧꯕꯅ ꯐꯗꯣꯏꯖꯥꯠꯂꯥ? ꯃꯥꯅ ꯈꯔꯁꯨ ꯄꯪꯉꯤ, ꯏꯪꯁꯨ ꯈꯔ ꯇꯞꯄꯤ, ꯃꯃꯥꯗꯣ ꯏꯁꯧ ꯈꯔ ꯂꯥꯡꯖꯩ ꯍꯥꯏꯕꯩ ꯋꯥꯅꯤ꯫ ꯑꯩ ꯋꯥꯈꯜ ꯌꯥꯝ ꯃꯨꯟꯅ ꯈꯟꯗꯕ ꯌꯥꯗꯦ꯫ ꯃꯥꯁꯦ ꯀꯃꯥꯏꯅ ꯑꯩꯅ ꯁꯤꯖꯤꯟꯅꯕ ꯌꯥꯅꯤ ꯍꯥꯏꯕꯒꯤ ꯀꯣꯛꯁꯤ ꯑꯩ ꯃꯨꯟꯅ ꯈꯟꯗꯕ ꯌꯥꯗꯦ꯫ ꯑꯗꯨ ꯑꯣꯏꯇꯥꯔꯒꯗꯤ ꯋꯥꯈꯜ ꯈꯔ ꯈꯟꯕ ꯆꯪꯉꯦ ꯑꯩ꯫ ꯑꯗꯨꯅ ꯈꯨꯗꯣꯝꯕꯤꯁꯤꯗ ꯍꯦꯛꯇ ꯂꯩꯔꯕ꯫ ꯑꯗꯨ ꯑꯣꯏꯇꯥꯔꯒꯗꯤ ꯃꯥꯅ ꯑꯩꯒꯤ ꯏꯇꯨꯡꯗ ꯀꯣꯏꯏꯟ ꯏꯟꯅꯔꯦꯗꯅ꯫ ꯋꯥꯈꯜꯗꯤ ꯁꯤꯗ ꯂꯩꯔꯦꯕ꯫ ꯑꯗꯨ ꯑꯣꯏꯇꯥꯔꯒꯗꯤ ꯑꯩꯅ ꯃꯥꯁꯦ ꯊꯦꯝꯃꯒ ꯃꯌꯨꯝꯗꯒꯤ ꯀꯧꯊꯣꯛꯑꯒ ꯎꯅꯕ ꯑꯃꯗꯤ ꯆꯪꯉꯤ꯫ ꯃꯁꯤꯗꯩꯁꯤꯗ ꯑꯩꯅ ꯀꯩꯀꯩ ꯍꯥꯏꯕ ꯌꯥꯒꯦ ꯍꯥꯏꯕꯁꯦ ꯃꯉꯣꯟꯗ ꯂꯣꯏꯅ ꯍꯥꯏꯍꯧꯔꯕ꯫ ꯅꯠꯇꯦ, ꯀꯩꯅꯣꯕ ꯅꯪ ꯇꯧꯔꯤꯁꯦ? ꯀꯩꯗꯧꯔꯒꯦ ꯑꯩꯕꯣ? ꯃꯤꯒꯤ ꯑꯦꯛꯖꯥꯝ ꯃꯌꯥ ꯂꯥꯏꯔꯤꯛ ꯀꯟꯅ ꯄꯥꯒꯗꯕ ꯃꯇꯝꯗꯨꯗ ꯅꯪꯅ ꯐꯣꯟꯕꯨ ꯇꯧꯁꯜꯂꯛꯄ, ꯒꯤꯔꯤ ꯒꯤꯔꯤ ꯒꯤꯔꯤ꯫ ꯃꯤꯒꯤ ꯂꯥꯏꯔꯤꯛ ꯀꯟꯅ ꯄꯥꯕ ꯃꯇꯝꯗꯁꯨ ꯇꯣꯛꯅꯔꯦ, ꯇꯣꯛꯅꯔꯦ ꯑꯝꯇꯕ ꯂꯥꯏꯔꯤꯛ ꯄꯥꯕꯁꯦ ꯆꯪꯍꯟꯗ꯭ꯔꯦꯕ꯫ ꯑꯗꯨꯕꯨꯔꯣ, ꯑꯩ ꯋꯥ ꯍꯥꯏꯒꯦꯁꯦ, ꯃꯨꯟꯅ ꯇꯥꯎꯑꯣꯕ꯫ ꯇꯥꯕ꯭ꯔꯣ ꯑꯩꯅ ꯍꯥꯏꯁꯦ? ꯀꯩ ꯋꯥꯅꯣ? ꯇꯥꯎꯀꯣ꯫ ꯅꯃꯤꯠꯀꯗꯣ ꯂꯪꯈꯠꯂꯛꯀꯅꯨ꯫ ꯉꯍꯥꯟꯅꯦ, ꯑꯩꯅꯅꯦ ꯅꯪꯉꯣꯟꯗ ꯇꯧꯔꯝꯃꯤꯗꯣ ꯅꯪ ꯌꯥꯝ ꯂꯥꯟꯅ ꯈꯟꯅꯣꯕ꯫ ꯀꯩꯅꯣ? ꯑꯩꯅ ꯅꯪ ꯅꯨꯡꯁꯤꯕꯩꯅꯦ ꯍꯥꯏꯕ꯫ ꯅꯪ ꯑꯦꯛꯖꯥꯝ ꯈꯤꯇꯪ ꯈꯛ ꯉꯥꯏꯔꯦꯅ ꯅꯪꯗꯣ ꯂꯥꯏꯔꯤꯛꯇ ꯊꯋꯥꯏ ꯌꯥꯝ ꯌꯥꯎꯖꯕꯗꯨꯗꯅꯦ, ꯂꯥꯏꯔꯤꯛꯇꯣ ꯐꯖꯅ ꯄꯥꯅꯕꯅꯅꯦ, ꯑꯩꯅ ꯅꯪꯉꯣꯟꯗ ꯇꯣꯛꯅꯔꯁꯦꯅ ꯍꯥꯏꯖꯤꯜꯂꯝꯕꯩ ꯋꯥꯅꯦ ꯍꯥꯏꯕ꯫ ꯑꯩ ꯀꯩꯗꯧꯕꯩ ꯅꯪꯒ ꯇꯣꯛꯅ ꯉꯝꯗꯣꯏꯅꯣ? ꯑꯩ ꯁꯨꯡꯉꯝ ꯉꯝꯃꯣꯏ ꯅꯪꯒ ꯇꯣꯛꯅꯕ꯫ ꯅꯪ ꯅꯥꯛꯇ ꯑꯗꯨꯝ ꯂꯩꯗꯣꯏꯅꯦ ꯑꯩ꯫ ꯑꯗꯨꯒ ꯅꯪ ꯅꯍꯥꯟ ꯗꯥ ꯀꯧꯔꯒ ꯎꯅꯔꯝꯃꯤꯅꯣ ꯀꯩꯒꯤ? ꯀꯥꯏ ꯎꯅꯒꯦ ꯍꯥꯏꯁꯦ? ꯃꯣꯏ ꯋꯥꯗꯣ ꯄꯛꯁꯜꯂꯛꯀꯅꯣ ꯍꯥꯏꯕ꯫ ꯅꯪ ꯏꯕꯥꯅꯤ ꯈꯛꯇꯅꯦ ꯋꯥꯔꯤ ꯁꯥꯟꯅꯩꯁꯦ ꯁꯤꯗ꯫ ꯃꯣꯏ ꯌꯥꯎꯕ꯭ꯔꯥ ꯁꯤꯗ? ꯃꯣꯏ ꯂꯥꯛꯑ ꯎꯅꯕ꯭ꯔꯥꯕ ꯁ꯭ꯋꯥꯏꯁꯤꯗ ꯑꯩꯅ? ꯃꯣꯏ ꯋꯥ ꯉꯥꯡꯉꯛꯀꯅꯣ꯫ ꯅꯪꯅ ꯑꯩ ꯁꯤꯖꯤꯟꯅꯔꯒꯅꯦ, ꯃꯤ ꯑꯩꯉꯣꯟꯗ ꯂꯣꯏ ꯌꯥꯔꯅꯤ, ꯂꯣꯏ ꯊꯪꯖꯜꯂꯛꯀꯅꯣ ꯑꯩꯉꯣꯟꯗ꯫ ꯁꯤꯖꯤꯟꯅꯕꯩ ꯋꯥ ꯅꯠꯇꯦ ꯍꯥꯏꯕ ꯅꯪꯕꯣ꯫ ꯑꯗꯥꯝ ꯄꯪꯉꯤꯗꯣ ꯀꯩꯒꯤꯅꯣ ꯃꯤ ꯅꯪꯕꯣ? ꯑꯩꯅ ꯉꯥꯡꯉꯤꯁꯦ ꯋꯥꯈꯜ ꯈꯤꯇꯪ ꯇꯥꯎ ꯀꯩꯗꯧꯔꯒꯦ? ꯍꯩꯃꯥ, ꯑꯩꯅ ꯅꯪꯉꯣꯟꯗ ꯄꯥꯏꯕꯁꯦ ꯀꯩꯗꯧꯔꯒꯦ? ꯑꯇꯣꯞꯄ ꯅꯨꯄꯤꯒꯤ ꯇꯥꯏꯞꯇ ꯌꯦꯡꯉꯨꯅꯦ꯫ ꯏꯁ, ꯇꯣꯛꯅꯔꯁꯤ ꯈꯤꯇꯪ ꯍꯥꯏꯔꯨꯕꯒꯤ ꯄꯩꯊꯣꯛꯇꯅꯒ ꯇꯧꯔꯤꯕ꯫ ꯑꯩ ꯑꯗꯨ ꯑꯦꯛꯖꯥꯝ ꯃꯌꯥ ꯂꯥꯏꯔꯤꯛ ꯄꯥꯕ ꯆꯪꯉꯝꯒꯗ꯭ꯔꯕ? ꯑꯗꯣ ꯅꯪ ꯑꯦꯛꯖꯥꯝ ꯐꯖꯅ ꯊꯥꯗꯣꯛꯈ꯭ꯔꯕ ꯅꯠꯇ꯭ꯔꯣ? ꯍꯧꯖꯤꯛ ꯔꯤꯖꯜ ꯉꯥꯏꯔꯒ ꯂꯩꯔꯤꯕ ꯅꯠꯇ꯭ꯔꯕ? ꯑꯗꯨꯗꯤ ꯑꯩ ꯅꯪ ꯅꯥꯛꯇ ꯂꯥꯛꯑ ꯐꯖꯅ ꯁꯦꯡꯗꯣꯛꯏꯁꯤꯗꯤ꯫ ꯑꯩ ꯅꯪꯉꯣꯟꯗ ꯁꯦꯡꯗꯣꯛꯇꯕꯗꯤ ꯅꯠꯇꯦꯗꯅ꯫ ꯑꯩ ꯉꯁꯤ ꯅꯪꯉꯣꯟꯗ ꯁꯦꯡꯗꯣꯛꯀꯦꯅ ꯐꯖꯅ ꯀꯧꯔꯤꯁꯤꯅꯦ ꯑꯗꯨꯅꯕꯣ꯫ ꯑꯗꯣ ꯅꯪ ꯁꯥꯎꯔꯅꯣꯕ, ꯑꯩ ꯂꯥꯜꯂꯦꯕ꯫ ꯑꯩꯉꯣꯟꯗꯒꯤ ꯀꯔꯤ ꯆꯥꯊꯣꯛꯇꯧ ꯊꯛꯇꯣꯛꯇꯧ ꯋꯥꯠꯂꯤꯒꯦ? ꯇꯥꯅꯤꯡꯗꯦꯍꯦ꯫ ꯇꯥꯅꯤꯡꯗꯦ꯫ ꯈꯤꯇꯪ ꯇꯧꯔꯒ ꯑꯁꯤ ꯂꯧꯊꯣꯛ ꯆꯥꯊꯣꯛ, ꯂꯧꯊꯣꯛ ꯆꯥꯊꯣꯛ꯫ ꯑꯩꯕꯨ ꯌꯥꯝ ꯂꯧꯊꯣꯛ ꯆꯥꯊꯣꯛꯄ ꯃꯤꯔꯥꯕ? ꯏꯁ, ꯏꯁ, ꯏꯁ꯫ ꯇꯧꯏꯁꯦ ꯌꯦꯡꯉꯨꯅꯦ꯫ ꯇꯧꯏꯁꯦ ꯌꯦꯡꯉꯨꯅꯦ꯫ ꯏꯁ꯫ ꯉꯥꯏꯈꯣꯕ, ꯅꯪ ꯑꯩ ꯅꯨꯡꯁꯤꯗ꯭ꯔꯥꯕ? ꯆꯠꯂꯣꯍꯦ, ꯅꯨꯡꯁꯤꯗꯦ꯫ ꯀꯩꯗꯧꯕꯩ ꯅꯨꯡꯁꯤꯗ꯭ꯔꯤꯕ? ꯑꯝꯇ ꯍꯥꯏꯔꯛꯑꯣꯕꯁꯦ꯫ ꯍꯥꯏꯔꯛꯀꯅꯨ꯫ ꯅꯪꯅ ꯊꯣꯛꯂꯛꯏꯁꯦ ꯑꯩ ꯅꯨꯡꯁꯤꯗꯕꯩ ꯊꯣꯛꯂꯛꯏꯔꯥꯕ ꯑꯗꯨꯗꯤ? ꯑꯁ, ꯑꯩꯅ ꯅꯪ ꯊꯣꯛꯂꯛꯏꯁꯦ ꯑꯩꯅ ꯅꯪ ꯅꯨꯡꯁꯤꯕꯩꯔꯕ? ꯅꯪꯅ ꯒꯤꯔꯤ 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 ꯇꯧꯃꯟꯕꯗꯨꯅꯅꯦ ꯅꯪꯅ ꯊꯤꯅ ꯑꯝꯇꯅꯦ ꯉꯥꯡꯒꯦ ꯊꯣꯛꯂꯛꯏꯕ꯫ ꯏꯁ, ꯀꯩꯗꯧꯕꯩ ꯊꯤꯅ ꯉꯥꯡꯗꯣꯏꯕ? ꯅꯪ ꯑꯩ ꯅꯨꯡꯁꯤꯕꯩ ꯅꯠꯇ꯭ꯔꯥꯕ ꯅꯪ ꯊꯣꯛꯂꯛꯏꯗꯣ? ꯑꯝꯇ ꯍꯥꯏꯔꯛꯑꯣꯕ, ꯅꯪ ꯑꯩ ꯅꯨꯡꯁꯤꯕꯩ ꯅꯠꯇ꯭ꯔꯥꯕ ꯅꯪ ꯊꯣꯛꯂꯛꯏꯗꯣ? ꯑꯝꯇ ꯍꯥꯏꯔꯛꯑꯣꯕ, ꯅꯪ ꯑꯩ ꯅꯨꯡꯁꯤꯕꯩ ꯅꯨꯡꯁꯤꯗꯦ ꯍꯥꯏꯕ꯫ ꯀꯩꯒꯤ ꯅꯨꯡꯁꯤꯗꯕ? ꯅꯪ ꯑꯩ ꯅꯨꯡꯁꯤꯗꯕꯩ ꯅꯠꯇ꯭ꯔꯣ ꯅꯪ ꯊꯣꯛꯂꯛꯏꯗꯣ? ꯅꯨꯡꯁꯤꯗ꯭ꯔꯒ ꯀꯩꯗꯧꯕꯩ ꯊꯣꯛꯂꯛꯏꯕ ꯑꯗꯨꯗꯤ ꯑꯩ ꯅꯥꯛꯇ? ꯑꯝꯇ ꯍꯥꯏꯔꯛꯎꯅꯦ ꯑꯗꯨꯗꯤ꯫ ꯑꯝꯇ ꯍꯥꯏꯔꯛꯑꯣꯕ꯫ ꯉꯥꯏꯈꯣꯅꯦ, ꯑꯩ ꯋꯥ ꯑꯝꯇ ꯍꯥꯏꯒꯦꯕ, ꯁꯤꯗ ꯂꯩꯁꯜꯂꯛꯑꯣ꯫ ꯂꯩꯁꯜꯂꯣꯏ꯫ ꯅꯁꯛꯇꯣ ꯌꯦꯡꯅꯤꯡꯗꯦ꯫ ꯂꯩꯁꯜꯂꯛꯑꯣ꯫ ꯑꯝꯇ ꯂꯩꯁꯜꯂꯛꯑꯣ ꯍꯥꯏꯕ꯫ ꯀꯩꯅꯣ? ꯑꯩ ꯀꯩꯅꯣꯝ ꯍꯥꯏꯒꯦꯕꯀꯣ꯫ ꯅꯪ ꯃꯄꯥꯟꯂꯣꯝꯗ ꯂꯥꯏꯔꯤꯛ ꯇꯝ ꯆꯠꯂꯅꯤꯅ ꯍꯥꯏꯗꯣ, ꯑꯩꯁꯨ ꯂꯥꯛꯀꯦꯕ꯫ ꯆꯠꯂꯣꯍꯦ! ꯀꯔꯤꯕ? ꯀꯩꯅꯣ ꯆꯠꯂꯣꯍꯦꯕꯣ? ꯃꯁꯤ ꯑꯩꯈꯣꯏ ꯃꯥꯁꯤꯅ ꯆꯩꯅꯕ ꯋꯥꯁꯦ ꯌꯥꯝ ꯑꯩ ꯂꯥꯛꯑꯒꯦ ꯍꯥꯏꯕ꯫ ꯆꯠꯂꯣꯍꯦ! ꯅꯪ ꯀꯥꯏ ꯂꯩꯗꯣꯏꯕ? ꯅꯪ ꯅꯥꯛ ꯂꯩꯗꯣꯏꯕ, ꯈꯪꯕ꯭ꯔꯥ? ꯑꯗꯨꯒꯅꯦ, ꯏꯕꯥꯅꯤ ꯂꯩꯃꯤꯟꯅꯔꯦꯗꯅ, ꯑꯗꯨꯒꯅꯦ, ꯑꯩꯅ ꯆꯥꯛꯁꯨ ꯑꯩꯅ ꯊꯣꯡꯅꯤ, ꯅꯪꯒꯤ ꯐꯤꯁꯨ ꯑꯩꯅ ꯁꯨꯅꯤ, ꯈꯪꯉꯕ? ꯅꯪ ꯅꯥꯛꯇ ꯑꯗꯨꯝ ꯂꯩꯗꯣꯏꯕ, ꯈꯪꯉꯕ? ꯀꯥ ꯑꯃꯗ ꯑꯩꯈꯣꯏ ꯕꯥꯏ ꯂꯩꯃꯤꯟꯅꯗꯣꯏꯕ? ꯂꯩꯃꯤꯟꯅꯗꯣꯏꯅꯤ ꯀꯩꯅꯣ꯫ ꯆꯦꯟꯁꯨ ꯆꯦꯟꯗꯅ꯫ ꯆꯦꯟꯗꯗꯤ ꯂꯩꯃꯤꯟꯅ ꯌꯥꯗꯕ꯭ꯔꯣ? ꯌꯥꯗꯦ꯫ ꯍꯥꯏꯁꯦ? ꯅꯪ ꯈꯪꯗꯕꯩ ꯋꯥꯅꯤ, ꯈꯪꯉꯕ? ꯃꯄꯥꯟꯂꯣꯝꯗꯅꯦ, ꯈꯪꯕ꯭ꯔꯥ? ꯂꯥꯏꯔꯤꯛ ꯇꯝꯃꯤ ꯃꯌꯥꯝꯁꯦ ꯁꯨꯃꯥꯏꯅꯅꯦ ꯄꯨꯟ ꯄꯨꯟ ꯂꯣꯏ ꯂꯩꯃꯤꯟꯅꯩ ꯍꯥꯏꯖꯥꯠꯅꯤ, ꯈꯪꯉꯕ? ꯏꯁ, ꯅꯪ ꯎꯔꯕ ꯍꯥꯏꯁꯦ? ꯃꯥ, ꯇꯥꯕꯩ ꯅꯠꯇ꯭ꯔꯣ ꯑꯩꯅ ꯅꯉꯣꯟꯗ ꯍꯥꯏꯔꯤꯁꯦ? ꯇꯥꯗꯗꯤ ꯑꯩ ꯅꯉꯣꯟꯗ ꯍꯥꯏꯒꯤꯗ꯭ꯔꯕ? ꯑꯗꯣ ꯏꯕꯥꯅꯤꯁꯨ ꯂꯩꯃꯤꯟꯅꯁꯦ ꯉꯥꯏꯈꯣꯁꯦ, ꯍꯥꯏꯕ꯫ ꯅꯪꯅ ꯍꯦꯛ ꯍꯦꯛ ꯎꯅꯔꯝꯃ ꯎꯅꯔꯝꯃ ꯆꯦꯃꯥꯡ ꯆꯦꯃꯥꯡ ꯃꯥꯡꯉꯤꯁꯦ ꯅꯪꯒꯤ ꯃꯄꯥꯟ ꯂꯝꯗ ꯆꯠꯂꯤꯕ ꯑꯣꯏꯔꯦꯅꯦ꯫ ꯑꯩꯗꯤ ꯀꯩꯗꯧꯋꯦ ꯃꯄꯥꯟ ꯂꯝ ꯆꯠꯇꯣꯏꯕ? ꯍꯥ? ꯅꯪ ꯈꯪꯉꯤ ꯃꯌꯥꯝꯗꯨꯗꯤ ꯑꯗꯨ ꯆꯠꯇꯅ ꯈꯪꯉꯤ ꯅꯠꯇ꯭ꯔꯣ? ꯃꯤꯅ ꯍꯥꯏꯕꯩ ꯈꯪꯉꯤꯕꯁꯤꯗꯤ ꯃꯤꯅ ꯍꯥꯏꯕꯒꯤ꯫ ꯑꯗꯨꯅ ꯃꯤꯅ ꯍꯥꯏꯕꯩ ꯈꯪꯕꯅꯤꯅꯅꯦ, ꯑꯩꯁꯨꯅꯦ ꯅꯪ ꯅꯥꯛꯇ ꯃꯇꯨꯡꯗ ꯏꯟꯅꯔꯛꯑꯒꯦꯕ꯫ ꯆꯠꯂꯣ, ꯆꯠꯂꯣ, ꯂꯥꯛꯀꯅꯨ꯫ ꯆꯠꯃꯤꯟꯅꯔꯁꯦꯕ꯫ ꯊꯥꯗꯣꯛꯑꯣ꯫ ꯈꯤꯇꯪ ꯇꯧꯕꯒ ꯊꯥꯗꯣꯛꯑꯣ, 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 ꯊꯥꯗꯣꯛꯑꯣ꯫ ꯃꯁꯤ ꯅꯨꯄꯤꯁꯦ, ꯃꯁꯤ ꯁꯥꯎꯔꯛꯇꯅ ꯃꯁꯤ ꯑꯄꯥꯏ ꯄꯣꯠꯂ ꯂꯣꯡꯉꯛꯀꯅꯤꯁꯦ꯫ ꯁꯥꯎꯗꯣꯏꯕ? ꯍꯥ? ꯑꯩꯉꯣꯟꯗ ꯁꯥꯎꯗꯣꯏꯔꯕ? ꯆꯠꯊꯣꯛꯁꯦ꯫ ꯁꯥꯎꯗꯣꯏꯔꯕ? ꯁꯥꯎꯗꯣꯏꯔꯥ ꯍꯥꯏꯕ? ꯍꯥ? ꯅꯪ ꯑꯩꯉꯣꯟꯗ ꯁꯥꯎꯕ ꯉꯝꯕ꯭ꯔꯕ? ꯑꯝꯇ ꯍꯥꯏꯔꯛꯑꯣꯕ꯫ ꯅꯪ ꯑꯩꯉꯣꯟꯗ ꯁꯥꯎꯕ ꯉꯝꯒꯗ꯭ꯔꯕ? ꯉꯝꯅꯤ꯫ ꯑꯝꯇ ꯍꯥꯏꯔꯛꯑꯣ꯫ ꯅꯪ ꯑꯩꯉꯣꯟꯗ ꯁꯥꯎꯕ ꯉꯝꯒꯗ꯭ꯔꯕ? ꯊꯥꯗꯣꯛꯑꯣ ꯍꯥꯏꯕꯅꯤꯅꯦ꯫ ꯃꯥ? ꯊꯥꯗꯣꯛ, ꯆꯠꯊꯣꯛꯑꯣ, ꯀꯩꯗꯧꯕꯩ ꯆꯠꯊꯣꯛꯑꯣ, ꯊꯥꯗꯣꯛꯇꯣꯏꯅꯣ? ꯂꯥꯞꯊꯣꯛꯑ ꯂꯦꯞꯄꯣ꯫ ꯅꯪ ꯑꯩ ꯅꯥꯛꯇ ꯆꯪꯉꯛꯄꯁꯦ ꯊꯥꯗꯣꯛ꯫ ꯀꯩꯗꯧꯔꯒꯦ ꯍꯥꯏꯃ? ꯌꯦꯡꯉꯨꯅꯦ, ꯌꯦꯡꯉꯨꯅꯦ꯫ ꯁꯦ, ꯑꯝꯇ ꯂꯩꯊꯣꯔꯛꯑꯣ ꯍꯥꯏꯕ꯫ ꯅꯪ ꯑꯩꯉꯣꯟꯗ ꯁꯥꯎꯔꯤꯔꯕ? ꯃꯁꯛꯁꯤꯒ ꯇꯧꯔꯤꯁꯦ ꯌꯦꯡꯉꯨꯅꯦ꯫ ꯅꯣꯛꯏꯗꯣ ꯅꯪ, ꯑꯗꯨ ꯅꯣꯛꯏꯗꯨꯅ ꯅꯪ ꯑꯩꯉꯣꯟꯗ ꯁꯥꯎꯔꯤꯔꯕ? ꯅꯪꯅ ꯑꯩꯁꯦ ꯁꯨꯃꯥꯏꯅ ꯁꯨꯝ ꯁꯨꯝꯃꯒ ꯅꯣꯛꯍꯟ ꯅꯣꯛꯍꯟꯗꯅ ꯅꯪ ꯑꯩꯉꯣꯟꯗ ꯀꯩꯗꯧꯗꯣꯏ ꯋꯥꯠꯂꯤꯒꯦ ꯍꯥꯏꯕ? ꯅꯪꯅ ꯂꯥꯏꯔꯤꯛ ꯇꯝ ꯆꯠꯄꯗꯅꯦ, ꯑꯩꯅꯅꯦ ꯁꯪꯕ ꯂꯥꯛꯇꯧ ꯋꯥꯠꯂꯤ, ꯈꯪꯉꯕꯣ? ꯁꯪꯕꯤꯔꯨꯅꯨ, ꯁꯪꯕꯤꯔꯨꯅꯨ, ꯈꯪꯕ꯭ꯔꯥ? ꯅꯪꯅ ꯏꯅꯥꯛꯇ ꯂꯩꯕꯅ ꯂꯥꯏꯔꯤꯛ ꯄꯥꯕꯒ ꯁꯨꯛꯆꯪ ꯍꯦꯛ ꯆꯪꯉꯔꯣꯏ꯫ ꯁꯪꯕꯤꯅꯤ ꯑꯩꯗꯤ꯫ ꯑꯦ, ꯁꯪꯕꯤꯅꯨ꯫ ꯑꯣ, ꯁꯪꯕꯤꯅꯤ ꯑꯩꯗꯤ꯫ ꯁꯪꯕꯤꯅꯨ꯫ ꯑꯣ, ꯁꯪꯕꯤꯅꯤ꯫ ꯁꯨꯛꯁꯪ ꯍꯦꯛ ꯁꯪꯕꯤꯔꯅꯨ꯫ ꯁꯪꯕꯤꯅꯤ ꯑꯩꯅ꯫ ꯁꯨꯛꯁꯪ ꯍꯦꯛ ꯁꯪꯕꯤꯔꯅꯨ꯫ ꯁꯪꯕꯤꯅꯤꯗꯤ, ꯁꯪꯕꯤꯅꯤ ꯑꯩꯅ, ꯁꯪꯕꯤꯅꯤꯗꯤ, ꯁꯪꯕꯤꯅꯨ꯫ ꯁꯪꯕꯤꯅꯤ ꯑꯩꯅ, ꯀꯥꯏ ꯌꯥꯝ ꯈꯪꯉꯤꯁꯦ ꯀꯩꯅꯣꯕ ꯅꯪꯅ? ꯁꯪꯕꯤꯅꯤ꯫ ꯀꯥꯏ ꯌꯥꯝ ꯈꯪꯉꯤꯁꯦ ꯀꯩꯅꯣ? ꯍꯧꯖꯤꯛꯀꯥꯟ ꯅꯨꯄꯥꯁꯤꯡꯁꯦ ꯑꯩ ꯈꯣꯏꯗꯧꯁꯦ ꯏꯇꯣꯝꯇ ꯁꯥꯎꯅꯤꯡꯉꯤꯗ꯫ ꯁꯛꯇꯥꯁꯤꯒ ꯇꯧꯔꯤ ꯁꯥꯏꯁꯦ꯫ ꯑꯣ, ꯑꯩꯈꯣꯏꯗꯤꯅꯦ, ꯁꯪꯕꯤꯅꯤ, ꯁꯪꯕꯤꯅꯤ, ꯈꯪꯉꯕꯣ? ꯏꯕꯦꯝꯃ, ꯅꯪꯕꯨ ꯑꯩ ꯏꯆꯥ ꯅꯨꯄꯥꯒ ꯎꯅꯔꯕ꯭ꯔꯕ? ꯋꯥꯔꯤꯒ ꯁꯥꯟꯅꯔꯕ꯭ꯔꯕ? ꯀꯩ ꯍꯥꯏꯅꯔꯒꯦꯕ ꯅꯣꯏ ꯃꯈꯥ ꯇꯝꯊꯕꯗꯣ? ꯀꯩ ꯂꯝꯗ ꯇꯝꯁꯦꯅ ꯍꯥꯏꯅꯔꯒꯦꯕ ꯅꯣꯏꯕꯨ? ꯁꯥꯟꯅꯗ꯭ꯔꯤꯌꯦ ꯃꯃꯥ꯫ ꯑꯩꯗꯣ ꯁꯣꯝꯗ ꯁꯪꯗꯗꯅ ꯂꯩꯔꯕ꯫ ꯑꯩꯅꯗꯤ ꯅꯣꯏ ꯑꯅꯤ ꯄꯥꯎ ꯐꯥꯎꯅꯔꯝꯃꯅꯤ, ꯋꯥꯔꯤ ꯁꯥꯟꯅꯔꯝꯃꯅꯤ, ꯅꯣꯏꯅ ꯇꯝꯅꯤꯡꯉꯤꯕ ꯃꯐꯝꯗꯣ ꯈꯟꯅꯔꯝꯃꯅꯤꯅ ꯈꯜꯂꯒ, ꯑꯁ, ꯐꯔꯦ, ꯑꯗꯣ ꯑꯩ ꯏꯆꯥꯅꯨꯄꯥꯗꯣ ꯁꯤꯗ ꯑꯩꯒ ꯂꯥꯛꯃꯤꯟꯅꯩꯕꯀꯣ, ꯁꯤꯗ ꯂꯥꯛꯀꯅꯤ꯫ ꯅꯪꯒꯅꯦ ꯑꯝꯇ ꯐꯖꯅ ꯑꯝꯇ ꯋꯥꯔꯤ ꯁꯥꯟꯅꯧꯔꯕ, ꯅꯪꯅ ꯐꯖꯅ ꯍꯥꯏꯌꯣꯕ, ꯌꯥꯔꯛꯀꯅꯦꯕ꯫ ꯌꯥꯗꯧ ꯃꯥꯟꯗꯦꯅꯦ ꯃꯃꯥ꯫ ꯅꯣꯏꯅꯅꯦ, ꯃꯥꯗꯣ꯫ ꯅꯣꯏꯅꯅꯦ ꯍꯦꯛ ꯇꯝꯅꯤꯡꯉꯦ ꯍꯥꯏꯕ ꯃꯐꯝꯗꯣ ꯑꯗꯨꯗꯅꯦ ꯑꯩꯅ ꯇꯝꯍꯟꯗꯣꯏꯁꯦ꯫ ꯅꯪꯅ ꯈꯔ ꯋꯥꯔꯤ ꯁꯥꯟꯅꯧꯕ, ꯌꯥꯔꯛꯀꯅꯦꯕ ꯅꯪꯅ ꯍꯥꯏꯔꯗꯤ꯫ ꯁꯥꯟꯕꯨꯗꯤ ꯁꯥꯟꯅꯒꯦꯕ ꯃꯃꯥ, ꯑꯗꯣ ꯃꯥꯗꯣ ꯂꯤꯟꯊꯣꯏ ꯀꯧꯕ ꯅꯨꯄꯤ ꯑꯃꯗꯤ ꯈꯪꯅꯔꯤꯕꯅꯦꯕ ꯍꯧꯖꯤꯛ꯫ ꯃꯥꯒ ꯄꯠ ꯇꯠꯈꯩ ꯅꯨꯡꯁꯤꯅꯔꯤꯕꯅꯦꯕ꯫ ꯑꯩꯅ ꯍꯥꯏꯕꯗꯤ ꯌꯥꯔꯛꯇꯧ ꯃꯥꯟꯗꯦꯕ꯫ ꯂꯤꯟꯊꯣꯏ? ꯃꯗꯨꯒꯤ ꯅꯨꯄꯤꯗꯨꯅꯦ ꯑꯩꯅ ꯌꯥꯝ ꯌꯥꯅꯤꯡꯗ꯭ꯔꯤꯁꯦ꯫ ꯃꯗꯨꯒꯤ ꯅꯨꯄꯤꯗꯨꯅꯦ ꯂꯥꯏꯔꯤꯛ ꯇꯝꯃꯤꯔꯥ ꯇꯝꯗ꯭ꯔꯤꯔꯥꯁꯨ ꯈꯪꯗꯦ, ꯏꯆꯥ ꯅꯨꯄꯥꯁꯦ ꯃꯥꯅꯅꯦ ꯀꯧ ꯀꯧꯗꯅ, ꯄꯨ ꯄꯨꯗꯅ, ꯍꯧ ꯍꯧꯗꯅ, ꯄꯩꯁꯥ ꯄꯨꯒꯦ ꯈꯔ ꯍꯥꯏ, ꯗ꯭ꯔꯦꯁ ꯂꯩꯕꯤꯌꯣ ꯈꯔ ꯍꯥꯏ, ꯃꯊꯣꯡ ꯌꯥꯝ ꯆꯥꯗꯕ ꯅꯨꯄꯤꯅꯦꯕ꯫ ꯃꯃꯥꯒ ꯍꯥꯟꯅ ꯈꯪꯅꯕ꯭ꯔꯣ? ꯀꯁ, ꯈꯪꯅꯗꯦ, ꯈꯪꯅꯗꯦ꯫ ꯈꯪꯅꯕꯒ ꯅꯠꯇꯦꯁꯦ꯫ ꯑꯩꯒꯤ ꯅꯣꯡꯃ, ꯑꯩ ꯌꯨꯝꯗꯅꯦ, ꯅꯣꯡꯃꯅꯦ, ꯃꯃꯥꯟꯅꯕ ꯑꯃꯅ ꯄꯨꯔꯒ ꯂꯥꯛꯑꯝꯃꯦ꯫ ꯑꯗꯨꯗꯒꯤꯅꯦ, ꯃꯁꯛ ꯈꯪꯍꯧꯕꯅꯤ꯫ ꯀꯩꯀꯩ ꯍꯥꯏꯅꯒꯦ ꯃꯣꯏꯅꯦ? ꯀꯔꯤꯁꯨ ꯊꯣꯏꯗꯣꯛꯅ ꯍꯥꯏꯅꯕ ꯅꯠꯇꯦꯗ꯫ ꯁꯨꯝ ꯏꯆꯝ ꯆꯝꯅ ꯃꯃꯥꯟꯅꯕꯅ ꯄꯨꯔꯛꯄꯗꯒꯤ ꯁꯨꯝ ꯇꯤꯟꯅꯕꯅꯦ, ꯈꯪꯅꯕꯅꯦ, ꯀꯩꯁꯨ ꯑꯍꯦꯟꯕ ꯂꯩꯕ ꯅꯠꯇꯦꯗ꯫ ꯑꯗꯣ ꯅꯪꯅꯅꯦ, ꯏꯆꯥꯅꯅꯦ, ꯑꯝꯇꯗꯤ ꯍꯥꯏꯌꯣꯕ, ꯌꯥꯔꯛꯀꯅꯦꯕ ꯏꯆꯥ ꯅꯨꯄꯥꯗꯣ꯫ ꯅꯪꯅ ꯐꯖꯅ ꯑꯝꯇ ꯋꯥꯔꯤ ꯁꯥꯎꯕ꯫ ꯍꯣꯏ, ꯍꯥꯏꯕꯨꯗꯤ ꯍꯥꯏꯒꯦꯕ ꯃꯃꯥ ꯑꯩ꯫ ꯑꯗꯣ ꯃꯥ ꯌꯥꯔꯛꯑꯗꯤ ꯐꯔꯦ ꯑꯗꯣ꯫ ꯍꯧꯖꯤꯛꯅꯦ, ꯅꯣꯏꯅꯅꯦ, ꯀꯟꯅ ꯍꯣꯠꯅꯔꯒꯅꯦ, ꯅꯍꯩ ꯇꯝꯃꯒꯅꯦ, ꯍꯌꯦꯡ ꯅꯨꯡꯉꯥꯏꯅ ꯂꯩꯗꯣꯏꯅꯦꯕ꯫ ꯇꯨ, ꯂꯥꯛꯑꯦ ꯏꯆꯥ ꯅꯨꯄꯥꯁꯨ꯫ ꯏꯕꯨꯡꯉꯣ, ꯂꯥꯛꯑꯣ ꯁꯤꯗ꯫ ꯀꯩꯅꯣ, ꯏꯃꯥ? ꯅꯃꯥꯟꯅꯕꯤꯁꯦ ꯅꯪꯒꯁꯨ ꯇ꯭ꯌꯨꯁꯟ ꯄꯨꯜꯂꯤꯌꯦ꯫ ꯁꯦ, ꯋꯥꯔꯤ ꯈꯔ ꯁꯥꯟꯅꯔꯝꯃꯣ꯫ ꯃꯃꯥꯅꯦ, ꯑꯁꯤꯕꯨꯗ ꯊꯣꯛꯎꯈꯤꯒꯦ ꯀꯣ꯫ ꯁꯥꯟꯅꯔꯝꯃꯣ, ꯁꯥꯟꯅꯃꯤꯟꯅꯔꯝꯃꯨꯀꯣ, ꯏꯕꯦꯝꯃ꯫ ꯍꯣꯏ, ꯃꯃꯥ꯫ ꯀꯩ ꯋꯥꯔꯤꯅꯣ ꯑꯩꯈꯣꯏ ꯃꯥꯅ ꯁꯥꯟꯅꯔꯝꯃꯣ ꯍꯥꯏꯁꯦ? ꯑꯁ, ꯅꯪ ꯂꯥꯏꯔꯤꯛ ꯇꯝꯕ ꯈꯣꯠꯄ ꯑꯥꯗ ꯆꯠꯄꯒꯤꯅꯤꯗ, ꯃꯄꯥꯟꯗ꯫ ꯑꯁ, ꯑꯦꯛꯖꯥꯝꯕꯨ ꯍꯥꯏꯗꯣꯛꯇ꯭ꯔꯤꯀꯥꯟꯗ ꯑꯩꯈꯣꯏ ꯃꯥꯁꯤꯅ ꯂꯥꯡꯉꯤꯅꯦꯅ ꯇꯧꯔꯤꯁꯤꯅ, ꯄꯛꯇꯕꯁꯤꯅ꯫ ꯑꯦꯛꯖꯥꯝꯁꯤꯅ ꯐꯦꯜ ꯑꯣꯏꯔꯗꯤ ꯐꯅꯤ꯫ ꯑꯣꯏꯔꯣꯏꯍꯦ ꯀꯩꯁꯨ, ꯅꯪ ꯑꯗꯨꯌꯥꯝ ꯀꯟꯅ ꯍꯣꯠꯅꯈ꯭ꯔꯤꯗꯨꯗꯤ꯫ ꯑꯗꯣ ꯅꯪ ꯀꯩ ꯂꯝꯗ ꯇꯝꯒꯦ ꯈꯜꯂꯤꯅꯣꯕ? ꯍꯧꯖꯤꯛꯃꯛꯀꯤꯗꯤ ꯑꯔꯦꯞꯄ ꯂꯩꯇ꯭ꯔꯤꯗ, ꯑꯦꯛꯖꯥꯝꯁꯨ ꯍꯥꯏꯗꯣꯛꯇ꯭ꯔꯤꯕꯅꯤꯅ꯫ ꯑꯗꯣ ꯍꯥꯏꯗꯣꯔꯛꯑꯗꯤ ꯆꯠꯇꯣꯏ ꯅꯠꯇ꯭ꯔꯕ ꯑꯥ ꯃꯄꯥꯟꯗ? ꯑꯩꯈꯣꯏ ꯃꯥꯅ ꯆꯠꯇꯕ ꯌꯥꯗꯦꯗꯤ ꯍꯥꯏ꯫ ꯑꯗꯣ ꯀꯩ ꯂꯝꯗ ꯇꯝꯒꯦ ꯈꯜꯂꯤꯅꯣꯕ? ꯑꯩꯕꯨꯗꯤ ꯗꯦꯜꯂꯤꯗ ꯇꯝꯅꯤꯡꯉꯤ꯫ ꯑꯩꯁꯨ ꯇꯝꯗꯣꯏꯅꯦ꯫ ꯑꯗꯣ ꯄꯨꯟꯅ ꯇꯝꯃꯤꯟꯅꯁꯤꯗꯅ꯫ ꯍꯣꯏ꯫ ꯂꯤꯟꯊꯣꯏꯒ ꯄꯥꯎ ꯐꯥꯎꯅꯗ꯭ꯔꯕꯣ? ꯀꯃꯥꯏꯅ ꯇꯧꯔꯤꯒꯦ ꯃꯥꯕꯣ? ꯑꯁ, ꯀꯣꯛꯆꯥꯛꯇꯨꯕꯨ ꯐꯥꯎꯅꯗ꯭ꯔꯦ ꯀꯨꯏꯔꯦꯗ꯫ ꯑꯩꯅ ꯇꯥꯕꯗꯗꯤ ꯅꯪꯁꯦ ꯃꯥꯅ ꯑꯗꯨꯝ ꯁꯪꯉꯦ ꯍꯥꯏꯕ ꯄꯥꯎ ꯇꯥꯏꯗ꯫ ꯀꯝꯗꯧꯕ ꯁꯤꯅ? ꯑꯁ, ꯀꯨꯏꯔꯦꯗ ꯄꯥꯎ ꯐꯥꯎꯅꯗꯕ꯫ ꯌꯥꯝ ꯇꯧ ꯉꯝꯃꯤ ꯅꯨꯄꯤꯗꯨꯕꯨ꯫ ꯃꯥ ꯎꯅꯅꯤ ꯈꯟꯕꯗꯅꯦ ꯈꯪꯕ꯭ꯔꯥ, ꯑꯩ ꯍꯧꯖꯤꯛ ꯌꯨꯝꯗꯩ ꯃꯄꯥꯟ ꯊꯣꯛꯄ ꯇꯜꯂꯦ꯫ ꯁꯤꯅꯁꯨꯅꯦ ꯑꯩꯈꯣꯏ ꯃꯥꯅ ꯑꯩꯁꯦ ꯑꯗꯨꯝ ꯁꯦꯟꯅꯔꯤꯁꯦ꯫ ꯁꯨꯔꯨ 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 ꯑꯩ ꯇꯨꯡꯗ ꯑꯗꯨꯝ ꯏꯟꯅꯔ ꯂꯩꯔꯝꯗꯣꯏꯅꯦꯕ ꯃꯥꯁꯦ꯫ ꯅꯪ ꯉꯥꯏꯈꯣꯅꯦ, ꯑꯩꯈꯣꯏ ꯏꯃꯥꯟꯅꯕ ꯉꯝꯕꯗꯨꯒ ꯅꯪ ꯑꯅꯤ ꯀꯃꯥꯏꯅ ꯇꯧꯅꯔꯤꯒꯦ? ꯑꯁ, ꯑꯗꯨꯏ ꯋꯥꯗꯣ ꯄꯜꯂꯛꯑꯅꯨꯗ꯫ ꯑꯦ, ꯀꯩꯗꯧꯔꯒꯦ ꯍꯥꯏꯁꯦ? ꯑꯩꯁꯨ ꯇꯣꯛꯅꯈꯤꯕ꯫ ꯀꯩꯗꯧꯅꯕ ꯌꯥꯎꯔꯒꯦ? ꯄꯥꯎ ꯐꯥꯎꯅꯗꯦ ꯑꯝꯇ꯫ ꯃꯥꯏ ꯋꯥꯔꯤ ꯇꯣꯛꯁꯤꯗ꯫ ꯍꯪꯉꯛꯑꯅꯨ꯫ ꯑꯦ, ꯅꯣꯏꯕꯥꯅꯤꯗꯤ ꯌꯥꯝ ꯐꯖꯅ ꯈꯪꯅꯗꯥꯏꯅꯦ? ꯑꯩꯈꯣꯏꯗꯧꯅ ꯑꯃ ꯑꯃ ꯇꯧꯅꯕꯁꯨ ꯅꯠꯇꯦ, ꯅꯣꯏꯕꯥꯅꯤꯗꯤ ꯊꯃꯣꯏꯁꯨ ꯁꯦꯡꯅꯩ꯫ ꯃꯥꯁꯨꯅꯦ, ꯂꯤꯟꯊꯣꯏꯗꯨꯒꯤ ꯋꯥꯈꯜꯗꯅꯦ ꯀꯥꯎ ꯉꯝꯗ꯭ꯔ ꯃꯥꯜꯂꯦ꯫ ꯂꯤꯟꯊꯣꯏ, ꯂꯤꯟꯊꯣꯏꯗ ꯇꯧ꯫ ꯇꯧꯕꯅꯤꯅꯦ, ꯑꯗꯨ ꯅꯨꯄꯥꯗꯨꯁꯨꯅꯦ, ꯂꯤꯟꯊꯣꯏꯒ ꯍꯥꯟꯅ ꯈꯪꯅꯔꯝ ꯇꯧꯕꯅꯤ꯫ ꯇꯧꯔꯝꯅꯤ ꯑꯗꯨ ꯅꯨꯄꯥꯗꯣ꯫ ꯃꯀꯣꯛꯁꯨ ꯂꯣꯏ ꯆꯥꯛꯑꯦ ꯈꯪꯉꯕ, ꯃꯥ ꯈꯪꯅꯕꯗꯩ꯫ ꯑꯁ, ꯑꯩꯅ ꯐꯖꯅ ꯍꯥꯏꯈ꯭ꯔꯕꯅꯤꯅꯦ, ꯑꯗꯨ ꯅꯨꯄꯤꯗꯨꯒꯤ ꯋꯥꯈꯜ ꯊꯥꯗꯣꯛꯑꯣꯅ꯫ ꯃꯥ ꯁꯨꯡꯂꯧ ꯂꯧꯗ꯭ꯔꯕ ꯑꯣꯏꯔꯦ꯫ ꯂꯧꯗꯦ, ꯂꯧꯗꯦ꯫ ꯑꯗꯨꯒꯤ ꯑꯩꯁꯨ ꯁꯥꯎꯗꯅ ꯇꯣꯛꯅꯕꯅꯦ꯫ ꯑꯦ, ꯅꯪꯁꯨ ꯉꯝꯕꯒ ꯇꯣꯛꯅꯔꯕ, ꯑꯗꯒꯤ ꯑꯩꯁꯨ ꯂꯤꯟꯊꯣꯏꯒ ꯇꯣꯛꯅꯔꯕ, ꯏꯕꯥꯅꯤ ꯑꯃꯨꯛ ꯂꯥꯏꯔꯤꯛ ꯇꯝ ꯆꯠꯃꯤꯟꯅꯗꯣꯏꯕ꯫ ꯏꯁ, ꯐꯖꯔꯤꯅꯦ ꯑꯩꯈꯣꯏ ꯏꯕꯥꯅꯤꯒꯤ ꯋꯥꯔꯤꯁꯦ ꯑꯗꯨꯗꯤ꯫ ꯐꯤꯂꯝꯒ ꯆꯞ ꯃꯥꯟꯅꯗ꯭ꯔꯣ? ꯅꯣꯏꯕꯥꯅꯤ ꯀꯩꯀꯩ ꯋꯥꯔꯤ ꯁꯥꯟꯅꯔꯒꯦ? ꯋꯥꯔꯤ ꯁꯥꯟꯅꯕ ꯂꯣꯏꯔꯕꯣ? ꯂꯣꯏꯔꯦ, ꯃꯃꯥ꯫ ꯂꯥꯏꯔꯤꯛ ꯇꯝꯕꯗꯣ ꯑꯥꯗ ꯄꯨꯟꯅ ꯇꯝꯃꯤꯟꯅꯒꯗꯕꯅꯤꯀꯣ ꯅꯣꯏꯕꯥꯅꯤ꯫ ꯍꯥꯏꯅꯔꯦ ꯑꯩꯈꯣꯏ꯫ ꯍꯥꯏꯅꯔꯕꯣ? ꯑꯧ, ꯐꯔꯦ, ꯐꯔꯦ꯫ ꯂꯥꯛꯑꯣ, ꯁ꯭ꯋꯥꯏꯗꯅꯦ ꯀꯩꯅꯣꯝ ꯄꯤꯖꯒꯦ, ꯂꯥꯛꯑꯣ꯫ ꯂꯥꯛꯑꯣ, ꯏꯕꯨꯡꯉꯣ, ꯂꯥꯛꯑꯣ꯫ ꯀꯩ ꯏꯟꯖꯥꯡ ꯆꯥꯔꯛꯀꯦ? ꯀꯥꯡꯁꯣꯏ ꯊꯣꯡꯉꯦ, ꯅꯣꯏꯗꯤ? ꯑꯁ, ꯑꯩꯈꯣꯏ ꯃꯥꯅꯅꯦ ꯏꯔꯣꯜꯂꯝꯃꯦ꯫ ꯑꯗꯣ ꯑꯩꯈꯣꯏ ꯃꯥꯅꯤ ꯅꯪꯁꯦ ꯌꯥꯝ ꯄꯥꯝꯖꯕ ꯃꯥꯜꯂꯦꯕꯨ꯫ ꯃꯥꯅ ꯅꯪꯁꯦ ꯃꯃꯧ ꯅꯨꯄꯤꯒ ꯑꯣꯏꯅꯤꯡꯕ ꯃꯥꯜꯂꯦ꯫ ꯏꯁ, ꯑꯗꯣ ꯍꯌꯦꯡꯋꯥꯏ꯫ ꯑꯦ! ꯀꯩꯅꯣ ꯇꯧꯔꯤꯁꯤꯅ? ꯀꯩꯅꯣ ꯁꯤꯅ ꯀꯥꯏꯗ ꯀꯥꯏꯗꯩ ꯐꯥꯎꯖꯜꯂꯛꯏꯅꯣ ꯁꯤꯅ ꯑꯃꯨꯛ? ꯏꯁ, ꯏꯁ! ꯍꯣꯏ ꯏꯕꯦꯝꯃ, ꯅꯪꯅ ꯑꯩꯅ ꯈꯪꯅꯔꯝꯕ ꯅꯨꯄꯥ ꯈꯨꯗꯤꯡꯒꯤ ꯆꯪ ꯆꯪꯗꯅ ꯃꯨꯜꯂꯤꯁꯤꯕꯨ ꯁꯣꯝꯕꯨ ꯀꯔꯤ ꯄꯋꯥꯔ ꯄꯥꯏꯕꯤꯒꯦ? ꯆꯠꯊꯣꯛ, ꯈꯔ ꯆꯠꯊꯣꯛ, ꯈꯔ ꯆꯠꯊꯣꯛ꯫ ꯑꯁ, ꯁꯤ ꯌꯥꯝ ꯉꯝꯕ ꯅꯨꯄꯤꯅꯤꯀꯣ, ꯈꯔ ꯆꯠꯊꯣꯛꯀꯣ꯫ ꯀꯩꯅꯣ ꯈꯔ ꯆꯠꯊꯣꯛꯀꯣ ꯀꯥꯏꯗꯤ ꯀꯩꯅꯣ? ꯃꯃꯤꯠ ꯃꯅꯥꯁꯦ ꯎꯔꯦ꯫ ꯃꯁꯛꯁꯤꯒ, ꯆꯠꯂꯣꯍꯦ꯫ ꯃꯥꯅ ꯏꯁ, ꯃꯤ ꯅꯨꯄꯥ ꯇꯥꯅ ꯇꯥꯅ ꯀꯣꯏꯔꯒ꯫ ꯀꯔꯤ? ꯅꯪꯅꯦ ꯑꯩ ꯅꯨꯄꯥ ꯀꯣꯏꯗꯤ ꯈꯪꯉꯦꯗꯅ꯫ ꯇꯥꯅꯤꯡꯗꯦ ꯑꯩꯅ ꯀꯣꯏꯔꯝꯕ ꯅꯨꯄꯥ ꯈꯨꯗꯤꯡꯃꯛ ꯅꯪꯅ ꯇꯥꯅ ꯇꯥꯅ ꯀꯣꯏꯔꯤꯁꯦ ꯀꯩꯒꯤꯅꯣ? ꯅꯪꯅ ꯈꯪꯉꯝꯃꯤꯁꯦ ꯀꯩꯒꯤꯅꯣ? ꯑꯩꯅ ꯎꯅꯕ ꯈꯨꯗꯤꯡꯒꯤ ꯅꯪꯅ ꯁꯨꯝ ꯂꯥꯛ ꯂꯥꯛꯇꯅ ꯇꯧꯔꯤꯁꯦ ꯀꯩꯒꯤꯅꯣ? ꯁꯤꯁꯨ ꯑꯃꯨꯛ ꯊꯣꯛꯂꯛꯑꯒꯦ ꯈꯜꯂꯤꯔꯣ? ꯍꯥ? ꯃꯨꯟꯕ ꯂꯥꯛꯏꯔꯕ ꯁꯤꯁꯨ ꯑꯃꯨꯛ? ꯃꯥꯟꯅꯕ ꯀꯥꯟꯅꯗꯦ, ꯆꯠꯂꯣ꯫ ꯏꯁ, ꯃꯨꯟꯕ ꯂꯥꯛꯏꯔꯥ ꯀꯥꯏꯅꯒ꯫ ꯌꯥꯔꯦꯀꯣ, ꯑꯩꯈꯣꯏ ꯁꯤꯗ ꯌꯦꯠꯄꯤꯔꯛꯑꯅꯨ꯫ ꯅꯪꯁꯨꯅꯦ, ꯅꯪꯒꯤ ꯅꯨꯄꯥ ꯌꯥꯝ ꯋꯥꯠꯇꯗꯥꯏꯅꯦ? ꯑꯣ, ꯅꯪꯁꯨ, ꯅꯪꯁꯨ, ꯅꯪꯁꯨ꯫ ꯑꯦ, ꯑꯩ ꯅꯨꯄꯥ ꯌꯥꯝ ꯐꯨꯔꯛꯀꯅꯨ꯫ ꯑꯦ, ꯃꯁꯤ, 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 ꯃꯁꯤ꯫ ꯆꯠꯂꯣ꯫ ꯑꯣ, ꯑꯩ ꯀꯥꯏ ꯈꯪꯉꯤꯗꯣ? ꯇꯧꯅꯨ ꯑꯗꯨꯃꯥꯏ꯫ ꯀꯥꯏ ꯅꯪꯒꯤ ꯅꯀꯥꯗ ꯃꯇꯤꯛ ꯉꯥꯎꯁꯟꯅꯅ ꯃꯁꯤ꯫ ꯆꯠꯂꯣ꯫ ꯆꯠꯂꯣ꯫ ꯈꯪꯗꯦ ꯅꯣꯏ꯫ ꯆꯠꯈ꯭ꯔꯣ, ꯆꯠꯂꯣ, ꯆꯠꯈ꯭ꯔꯣ꯫ ꯑꯦꯛꯖꯥꯝꯁꯨ ꯐꯦꯜ ꯑꯣꯏꯔꯕ, ꯅꯨꯄꯤꯁꯨ ꯀꯥꯏꯅꯔꯕ꯫ ꯑꯩ ꯃꯤ ꯍꯥꯠꯅꯤꯡꯉꯦꯀꯣ! ꯑꯩ ꯃꯤ ꯍꯥꯠꯅꯤꯡꯉꯦꯀꯣ! ꯑꯩ ꯃꯤ ꯍꯥꯠꯅꯤꯡꯉꯦ꯫ ꯀꯩꯅꯣ ꯉꯁꯥꯏꯁꯤꯗ ꯎꯔꯥꯎ ꯊꯔꯥꯎꯔꯤꯁꯤꯅ? ꯀꯩꯗꯧꯕ ꯌꯥꯎꯔꯒꯦ? ꯅꯪ ꯀꯩꯅꯣ? ꯀꯩꯅꯣ ꯑꯩꯅ ꯀꯩꯅꯣꯕꯨ ꯀꯩꯅꯣ ꯅꯪ ꯃꯤ ꯍꯥꯠꯅꯤꯡꯉꯦꯕꯨ ꯍꯥꯠꯅꯤꯡꯉꯦ ꯍꯥꯏ ꯂꯥꯎꯕꯅꯤ꯫ ꯀꯅꯥ ꯑꯃꯨꯛ ꯍꯥꯠꯅꯤꯡꯉꯒꯦ? ꯑꯩꯁꯨ ꯑꯝꯇ ꯍꯥꯠꯍꯧꯒꯦ꯫ ꯅꯪꯅ ꯑꯃꯨꯛ ꯀꯅꯥ ꯍꯥꯠꯅꯤꯡꯉꯒꯦ? ꯂꯩꯌꯦ ꯑꯩꯒꯤꯁꯨ꯫ ꯂꯩꯔꯤꯗꯣ ꯀꯅꯥꯅꯣ ꯍꯥꯏꯕ? ꯅꯪ ꯄꯥꯎ ꯇꯥꯗ꯭ꯔꯤꯕꯣ ꯍꯥꯏꯁꯦ? ꯀꯩ ꯄꯥꯎꯅꯣ ꯇꯥꯗꯤꯌꯦ꯫ ꯍꯣ, ꯑꯕꯨꯡꯉꯣꯗꯣ ꯂꯥꯏꯖꯅꯅꯦ ꯁꯦꯠꯂꯒ ꯄꯨꯜꯂꯒ ꯆꯠꯈ꯭ꯔꯦ ꯑꯩꯉꯣꯟꯗꯒꯤ꯫ ꯀꯩ? ꯑꯕꯨꯡꯉꯣꯅ ꯂꯥꯏꯖ ꯑꯃꯨꯛ ꯀꯣꯏꯈ꯭ꯔꯕ? ꯍꯣꯏ꯫ ꯀꯩꯅꯣ ꯍꯥꯏꯁꯤꯕꯣ? ꯑꯗꯨ ꯑꯣꯏꯕ ꯌꯥꯕ ꯋꯥꯔꯣ? ꯑꯁꯦꯡꯕꯩꯅꯦ ꯑꯩꯅ ꯍꯥꯏꯁꯦ꯫ ꯅꯪꯗꯤ ꯑꯣꯏꯗ ꯄꯥꯗ ꯄꯨꯡꯉꯥꯡ ꯉꯥꯡꯕꯅꯤ, ꯊꯥꯖꯗꯦꯗ ꯑꯩ꯫ ꯀꯩꯅꯣ ꯍꯥꯏꯁꯤꯕꯣ? ꯑꯁꯦꯡꯒꯤꯅꯦ ꯑꯩꯅ ꯍꯥꯏꯁꯦ꯫ ꯑꯕꯨꯡꯉꯣꯗꯣ ꯂꯥꯏꯖꯅꯅꯦ ꯅꯝꯗꯅꯅꯦ ꯑꯩꯒꯤ ꯈꯨꯠꯇꯒꯤ ꯃꯨꯜꯂꯒ ꯀꯣꯏꯈ꯭ꯔꯦ ꯍꯥꯏꯕ꯫ ꯅꯪꯅ ꯍꯥꯏꯗꯣ ꯑꯩ ꯊꯥꯖ ꯉꯝꯗꯦ ꯍꯥꯏꯕ꯫ ꯀꯩꯒꯤ ꯊꯥꯖꯗ꯭ꯔꯤꯅꯣꯕ? ꯑꯕꯨꯡꯉꯣꯅ ꯂꯥꯏꯖ ꯀꯃꯥꯏ ꯀꯣꯏꯔꯝꯗꯣꯏꯅꯣ ꯃꯤ? ꯑꯁ, ꯀꯩꯅꯣ ꯇꯧꯔꯤꯁꯤꯕꯣ? ꯑꯩꯈꯣꯏ ꯃꯁꯦꯟꯁꯦ ꯑꯃꯅ ꯑꯃꯨꯛ ꯀꯣꯏ, ꯑꯃꯅ ꯑꯃꯨꯛ ꯀꯣꯏ, ꯑꯃꯅ ꯑꯃꯨꯛ ꯀꯣꯏ ꯇꯧ ꯂꯩꯔꯁꯦ ꯍꯥꯏꯔꯕ? ꯍꯣꯏ, ꯑꯩꯁꯨ ꯋꯥꯈꯜ ꯇꯥꯗ꯭ꯔꯦ, ꯋꯥꯈꯜ ꯇꯥꯗ꯭ꯔꯦ, ꯀꯣꯛꯀꯁꯦ ꯂꯣꯏ ꯆꯥꯛꯑꯦ ꯑꯩ꯫ ꯀꯥꯟꯅꯔꯣꯏ ꯅꯨꯄꯥ, ꯏꯕꯥꯏꯅꯤ ꯑꯃꯨꯛꯅꯦ ꯀꯣꯏꯅꯔꯁꯤ꯫ ꯀꯔꯤ? ꯑꯁ, ꯅꯨꯡꯁꯤꯕꯗ ꯑꯔꯦꯞꯄ ꯊꯝꯃꯨꯔꯅꯨ꯫ ꯅꯪ ꯑꯃꯨꯛ ꯍꯟꯖꯤꯟꯅꯗ꯭ꯔꯣꯕ? ꯑꯁ, ꯑꯩ ꯉꯝꯃꯔꯣꯏꯗ, ꯑꯩ ꯅꯨꯄꯤꯒ ꯂꯣꯏ ꯈꯤꯔꯦ, ꯑꯩ ꯌꯥꯔꯦ꯫ ꯍꯟꯖꯟꯅꯗꯣꯏꯅꯦ꯫ ꯌꯥꯔꯦ, ꯑꯩ ꯉꯝꯃꯔꯣꯏ꯫ ꯏꯕꯥꯏꯅꯤ ꯀꯣꯏꯅꯕ ꯍꯥꯏꯁꯤꯅ ꯃꯕꯥꯏꯅꯤ ꯃꯃꯥꯡꯗ ꯑꯃꯨꯛ ꯂꯦꯟꯅꯔ ꯂꯣꯏꯔꯦ ꯀꯩꯅꯣ꯫ ꯑꯩ ꯂꯦꯟꯅꯤꯡꯗ꯭ꯔꯦ, ꯑꯩ ꯅꯨꯄꯤꯒ ꯂꯣꯏ ꯈꯤꯔꯦ, ꯑꯩ ꯌꯥꯔꯦ꯫ ꯑꯦꯛꯖꯥꯝ ꯐꯦꯜ ꯑꯣꯏꯔꯛꯄꯒꯤꯅꯦ ꯑꯩꯅ ꯃꯔꯣꯟ ꯑꯃ ꯁꯥꯎꯅꯤꯡꯕꯅꯦ꯫ ꯅꯪ ꯅꯇꯣꯟꯗꯨꯗ ꯑꯦꯛꯖꯥꯝ ꯐꯦꯜ ꯑꯣꯏꯔꯤꯁꯤꯕꯣ? ꯑꯩꯁꯨ ꯑꯣꯏꯕꯗꯣ꯫ ꯍꯥ? ꯅꯪꯁꯨ ꯑꯣꯏꯕ꯭ꯔꯣ? ꯍꯣꯏ, ꯑꯣꯏꯌꯦ꯫ ꯒꯔꯃꯥꯔ ꯑꯃ ꯏꯁꯣꯏ ꯁꯣꯏꯔꯦ ꯑꯗꯨꯗꯤ꯫ ꯒꯔꯃꯥ ꯆꯠꯁꯤ ꯂꯥꯛꯑꯣ, ꯀꯥꯟꯅꯗꯦ, ꯂꯥꯛꯑꯣ꯫ ꯂꯥꯛꯑꯣꯕ, ꯑꯁ, ꯂꯥꯛꯑꯣ, ꯂꯥꯛꯑꯣ꯫ ꯂꯥꯛꯑꯣ ꯃꯤ꯫ ꯍꯣꯏꯗ, ꯍꯩ꯫ ꯂꯥꯛꯑꯣ, ꯂꯥꯛꯑꯣ꯫